ꯃꯌꯥꯝ ꯈꯨꯔꯨꯝꯖꯔꯤ꯫ ꯑꯗꯣꯝꯒꯤ ꯍꯧꯖꯤꯛ ꯏꯝꯄꯦꯛ ꯅ꯭ꯌꯨꯁꯅꯤ꯫ ꯏꯝꯄꯦꯛ ꯅ꯭ꯌꯨꯁꯀꯤ ꯃꯅꯨꯡ ꯍꯨꯠꯅꯗ ꯋꯥꯍꯦꯡꯕꯝ ꯂꯥꯜ ꯄꯥꯜꯅ ꯃꯌꯥꯝꯕꯨ ꯇꯔꯥꯝꯅ ꯑꯣꯛꯆꯔꯤ꯫ ꯉꯁꯤ ꯃꯅꯨꯡ ꯍꯨꯠꯅꯗ ꯈꯟꯅꯔꯤꯕ ꯇꯣꯄꯤꯛ ꯑꯁꯤ ꯃꯔꯨꯑꯣꯏꯅ ꯍꯧꯖꯤꯛ ꯍꯧꯖꯤꯛꯁꯤ ꯏꯟꯗꯤꯌꯥꯒꯤ ꯑꯣꯏꯅ ꯄꯥꯔꯂꯤꯌꯥꯃꯦꯟꯠꯀꯤ ꯁꯦꯁꯟꯁꯤ ꯆꯠꯊꯔꯤꯕ ꯍꯥꯏꯕ ꯇꯥꯔꯦ꯫ ꯖꯨꯂꯥꯏ 22ꯗꯒꯤ ꯍꯧꯈꯤꯕ, ꯖꯨꯂꯥꯏ 22ꯗꯒꯤ ꯍꯥꯏꯔꯤꯕ ꯄꯥꯔꯂꯤꯌꯥꯃꯦꯟꯠꯀꯤ ꯕꯖꯦꯠ, ꯌꯨꯅꯤꯌꯟ ꯕꯖꯦꯠ 2024-2025ꯀꯤ ꯁꯦꯁꯟꯁꯤ ꯆꯠꯊꯔꯛꯄꯅꯤ꯫ ꯍꯥꯏꯔꯤꯕ ꯁꯦꯁꯟ ꯑꯁꯤ ꯃꯅꯨꯡ ꯆꯟꯅ ꯉꯔꯥꯡꯃꯛꯁꯤ ꯃꯅꯤꯄꯨꯔꯗꯒꯤ ꯑꯩꯈꯣꯏꯒꯤ ꯑꯥꯎꯇꯔ ꯃꯅꯤꯄꯨꯔ ꯄꯥꯔꯂꯤꯌꯥꯃꯦꯟꯇꯔꯤ ꯀꯣꯟꯁꯇꯤꯇ꯭ꯋꯦꯟꯁꯤꯗꯒꯤ ꯃꯤꯌꯥꯝꯅ MP ꯑꯣꯏꯅ ꯊꯥꯒꯠꯈꯤꯕ ꯀꯣꯡꯒ꯭ꯔꯦꯁꯀꯤ MP ꯑꯩꯈꯣꯏꯒꯤ ꯑꯜꯐ꯭ꯔꯦꯗ ꯑꯥꯔꯊꯔꯅ ꯄꯥꯔꯂꯤꯌꯥꯃꯦꯟꯠꯀꯤ ꯑꯩꯈꯣꯏ ꯌꯨꯅꯤꯌꯟ ꯕꯖꯦꯠ 2024-2025ꯁꯤꯒ ꯃꯔꯤ ꯂꯩꯅꯅ ꯃꯍꯥꯛꯅ ꯄꯤꯈꯤꯕ ꯋꯥꯐꯝ ꯃꯤꯌꯥꯝꯅ ꯈꯪꯅꯔꯦ꯫ ꯄꯤꯈꯤꯕ ꯋꯥꯐꯝꯁꯤ ꯉꯁꯤꯃꯛ ꯑꯩꯈꯣꯏꯒꯤ ꯂꯣꯀꯦꯜꯒꯤ ꯃꯤꯗꯤꯌꯥꯁꯤꯡꯁꯨ ꯑꯗꯨꯃꯛ ꯌꯥꯝꯅ ꯕ꯭ꯔꯦꯀꯤꯡ ꯑꯣꯏꯕ ꯍꯦꯗꯂꯥꯏꯟꯁ ꯇꯧꯅꯗꯨꯅ ꯑꯗꯨꯝ ꯐꯣꯡꯅꯔꯤꯕ ꯃꯤꯌꯥꯝꯅ ꯈꯪꯅꯔꯕ ꯋꯥꯐꯝꯅꯤ꯫ ꯑꯗꯨꯒ ꯂꯣꯏꯅ ꯂꯣꯏꯅꯅ ꯃꯍꯥꯛꯀꯤ ꯋꯥꯐꯝ ꯑꯁꯤ ꯑꯗꯨꯛꯀꯤ ꯃꯇꯤꯛ ꯌꯥꯝꯅ ꯄꯥꯋꯔꯐꯨꯜ ꯑꯣꯏꯕ ꯑꯗꯨꯒꯨꯝꯕ ꯁ꯭ꯇꯦꯠꯃꯦꯟꯠꯅꯤ ꯍꯥꯏꯗꯨꯅ ꯑꯩꯈꯣꯏꯒꯤ ꯅꯦꯁꯅꯦꯜ ꯃꯤꯗꯤꯌꯥꯁꯤꯡꯗꯁꯨ ꯑꯗꯨꯃꯛ ꯊꯥꯒꯠꯄ, ꯑꯦꯄ꯭ꯔꯤꯁꯤꯌꯦꯁꯟ ꯇꯧꯕ ꯋꯥꯐꯝ ꯂꯩꯅꯔꯤ꯫ ꯂꯣꯏꯅ ꯂꯣꯏꯅꯅ ꯃꯍꯥꯛꯀꯤ ꯄꯥꯔꯂꯤꯌꯥꯃꯦꯟꯠꯇ ꯄꯤꯈꯤꯕ ꯁ꯭ꯇꯦꯠꯃꯦꯟꯠ ꯑꯁꯤ ꯉꯁꯤ ꯂꯣꯀꯦꯜ ꯃꯤꯗꯤꯌꯥꯁꯤꯡꯗꯁꯨ, ꯃꯦꯛꯁꯤꯃꯝ ꯑꯣꯐ ꯂꯣꯀꯦꯜ ꯃꯤꯗꯤꯌꯥꯁꯤꯡꯗꯁꯨ ꯃꯍꯥꯛꯀꯤ ꯁ꯭ꯄꯤꯆ ꯑꯁꯤ ꯌꯥꯝꯅ ꯄꯣꯖꯤꯇꯤꯚ ꯑꯣꯏꯕ ꯃꯑꯣꯡꯗ ꯑꯗꯨꯃꯛ ꯏꯅꯔꯤ ꯍꯥꯏꯕ ꯇꯥꯔꯦ꯫ ꯑꯗꯨꯝ ꯑꯣꯏꯅꯃꯛ, ꯁ꯭ꯄꯦꯁꯤꯐꯤꯛꯂꯤ ꯑꯩꯈꯣꯏꯒꯤ ꯂꯣꯀꯦꯜ ꯃꯤꯗꯤꯌꯥ ꯑꯃꯈꯛꯇ ꯍꯥꯏꯔꯤꯕ ꯄꯥꯔꯂꯤꯌꯥꯃꯦꯟꯠꯀꯤ ꯁ꯭ꯄꯤꯆ ꯑꯁꯤꯗ ꯊꯝꯈꯤꯕ, ꯑꯩꯈꯣꯏ ꯄꯥꯔꯂꯤꯌꯥꯃꯦꯟꯠꯀꯤ ꯁꯦꯁꯟ ꯑꯁꯤꯗ ꯊꯝꯈꯤꯕ ꯑꯜꯐ꯭ꯔꯦꯗ ꯑꯥꯔꯊꯔꯒꯤ ꯋꯥꯐꯝ ꯑꯁꯤ ꯑꯩꯈꯣꯏꯒꯤ ꯃꯅꯤꯄꯨꯔꯗꯒꯤ ꯇꯣꯈꯥꯏꯕ ꯇꯥꯜꯂꯤꯕ ꯑꯩꯈꯣꯏꯒꯤ ꯁꯦꯄꯔꯦꯇꯤꯁꯁꯤꯡ ꯑꯁꯤꯕꯨ ꯁꯧꯒꯠꯄ, ꯃꯈꯣꯏꯒꯤ ꯗꯤꯃꯥꯟ ꯑꯁꯤꯕꯨ ꯁꯧꯒꯠꯄ ꯑꯗꯨꯒꯨꯝꯂꯕꯒꯤ ꯋꯥꯐꯝꯒ ꯂꯣꯏꯅꯅ ꯑꯩꯈꯣꯏꯒꯤ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟ ꯁꯤꯟꯗꯣꯛꯎ ꯍꯥꯏꯕꯒꯤ ꯑꯗꯨꯒꯨꯝꯕ ꯋꯥꯐꯝꯗ ꯕꯦꯁ ꯇꯧꯔꯒ ꯄꯨꯈꯠꯄ ꯋꯥꯐꯝ ꯃꯥꯜꯂꯤ ꯍꯥꯏꯕꯒꯤ ꯑꯗꯨꯒꯨꯝꯂꯕ ꯅꯦꯒꯦꯇꯤꯚ ꯑꯣꯏꯕ ꯀ꯭ꯔꯤꯇꯤꯁꯤꯖꯝ ꯑꯃꯨꯛ ꯋꯥꯐꯝꯁꯨ ꯂꯥꯛꯄꯁꯨ ꯂꯩꯕ꯫ ꯂꯣꯏꯅ ꯂꯣꯏꯅꯅ ꯃꯍꯥꯛꯀꯤ ꯋꯥꯐꯝ ꯑꯁꯤꯗ ꯑꯩꯈꯣꯏꯒꯤ CSOꯒꯤ ꯂꯤꯗꯔ ꯑꯃꯅꯁꯨ ꯑꯩꯈꯣꯏꯒꯤ ꯂꯣꯀꯦꯜꯒꯤ ꯃꯤꯗꯤꯌꯥ ꯑꯃꯒꯤ ꯈꯟꯅ ꯅꯩꯅꯕ ꯋꯥꯐꯝꯗꯁꯨ ꯃꯍꯥꯛꯀꯤ ꯋꯥꯐꯝ ꯑꯁꯤ ꯌꯥꯝꯅ ꯄꯣꯂꯤꯇꯤꯛ ꯑꯣꯏꯕ ꯑꯗꯨꯒꯨꯝꯕ ꯋꯥꯐꯝ ꯑꯃ ꯂꯩꯕ ꯃꯥꯜꯂꯤ ꯍꯥꯏꯕ ꯋꯥꯐꯝ ꯀꯌꯥ ꯐꯣꯡꯗꯣꯔꯛꯄ ꯂꯩꯕ꯫ ꯑꯗꯨꯅ ꯋꯥꯐꯝ ꯑꯁꯤꯃꯛ ꯌꯥꯝꯅ ꯃꯅꯤꯄꯨꯔꯒꯤ ꯃꯤꯌꯥꯝꯒꯤ ꯑꯣꯏꯅꯗꯤ MP ꯑꯣꯏꯅ ꯊꯥꯒꯠꯈꯤꯕ ꯃꯅꯤꯄꯨꯔꯒꯤ MP ꯑꯅꯤꯃꯛ ꯍꯥꯏꯕ ꯇꯥꯔꯦ, ꯀꯣꯡꯒ꯭ꯔꯦꯁꯀꯤ ꯏꯟꯅꯔ ꯑꯃꯁꯨꯡ ꯑꯥꯎꯇꯔꯒꯤ ꯃꯅꯤꯄꯨꯔꯒꯤ MP ꯑꯁꯤꯅ ꯑꯩꯈꯣꯏꯒꯤ ꯃꯅꯤꯄꯨꯔꯗ ꯑꯃꯨꯛꯇ ꯊꯣꯛꯈꯤꯗ꯭ꯔꯤꯕ ꯃꯑꯣꯡꯗ ꯄꯥꯔꯂꯤꯌꯥꯃꯦꯟꯠꯇ ꯃꯅꯤꯄꯨꯔ ꯃꯤꯌꯥꯝꯒꯤꯗꯃꯛꯇꯗꯤ ꯌꯥꯝꯅ ꯋꯥꯐꯝ ꯀꯌꯥ ꯄꯨꯊꯣꯛꯇꯨꯅ ꯃꯅꯤꯄꯨꯔ ꯃꯤꯌꯥꯝꯒꯤꯗꯃꯛꯇ ꯂꯥꯎꯔꯛꯄ ꯑꯁꯤꯗꯤ ꯃꯤꯌꯥꯝꯅꯗꯤ ꯑꯗꯨꯝ ꯄꯦꯟꯅꯤꯡꯉꯥꯏ ꯑꯣꯏꯕ ꯊꯥꯒꯠꯅꯤꯡꯕ ꯋꯥꯐꯝ ꯑꯃꯗꯤ ꯑꯣꯏꯔꯤ꯫ ꯑꯗꯨꯝ ꯑꯣꯏꯅꯃꯛ ꯑꯩꯈꯣꯏꯒꯤ ꯁ꯭ꯄꯦꯁꯤꯐꯤꯀꯦꯂꯤ ꯑꯥꯎꯇꯔꯒꯤ MP Alfred ꯑꯥꯔꯊꯔꯅ ꯄꯤꯈꯤꯕ ꯋꯥꯐꯝ ꯑꯁꯤ ꯑꯣꯚꯔꯑꯣꯜ ꯃꯤꯌꯥꯝꯅ ꯄꯦꯟꯅꯕꯗꯤ ꯑꯣꯏꯔꯒꯁꯨ, ꯃꯍꯥꯛꯀꯤ ꯋꯥꯐꯝ ꯑꯁꯤꯗ ꯅꯩꯅꯅꯤꯡꯉꯥꯏ ꯑꯣꯏꯕ ꯃꯅꯤꯄꯨꯔꯒꯤ ꯂꯩꯔꯤꯕ ꯍꯧꯖꯤꯛ ꯍꯧꯖꯤꯛ ꯏꯁꯨ ꯑꯁꯤꯒ ꯌꯥꯝꯅ ꯁꯦꯟꯁꯤꯇꯤꯚ ꯑꯣꯏꯕ ꯏꯁꯨ ꯑꯃ ꯑꯣꯏꯔꯒ ꯃꯍꯥꯛꯀꯤ ꯁ꯭ꯇꯦꯠꯃꯦꯟꯠ ꯑꯁꯤ ꯅꯩꯅꯅꯤꯡꯉꯥꯏ ꯑꯣꯏꯕ꯭ꯔꯥ, ꯑꯗꯨꯒꯨꯝꯕ ꯋꯥꯐꯝ ꯀꯔꯤ ꯂꯩꯕꯒꯦ ꯍꯥꯏꯕꯗꯨꯒꯤ ꯃꯇꯥꯡꯗ ꯉꯁꯤꯒꯤ ꯃꯅꯨꯡ ꯍꯨꯠꯅꯒꯤ ꯈꯟꯅ ꯅꯩꯅꯕꯒꯤ ꯋꯥꯐꯝ, ꯊꯧꯔꯝ ꯑꯁꯤ ꯂꯧꯈꯠꯆꯕꯅꯤ꯫ ꯉꯁꯤꯒꯤ ꯊꯧꯔꯝ ꯑꯁꯤꯗ ꯈꯟꯅ ꯅꯩꯅꯕꯒꯤꯗꯃꯛꯇ ꯏꯝꯄꯦꯛ ꯅ꯭ꯌꯨꯁꯀꯤ ꯁ꯭ꯇꯨꯗꯤꯑꯣꯗ ꯂꯦꯡꯁꯤꯟꯗꯨꯅ ꯂꯩꯔꯤꯕ ꯄꯦꯅꯦꯂꯤꯁꯁꯤꯡ ꯑꯁꯤ ꯑꯩꯒꯤ ꯌꯦꯠ ꯍꯦꯛ ꯊꯪꯕꯗ ꯂꯩꯕꯤꯔꯤꯁꯤ ꯑꯣꯖꯥ ꯄ꯭ꯔꯗꯤꯞ ꯐꯣꯟꯖꯧꯕꯝ, IRFVꯒꯤ ꯑꯦꯗꯤꯇꯔꯅꯤ꯫ ꯑꯣꯖꯥꯕꯨ ꯇꯔꯥꯝꯅ ꯑꯣꯛꯆꯔꯤ꯫ ꯑꯣꯖꯥ ꯄ꯭ꯔꯗꯤꯞꯀ ꯍꯦꯛ ꯊꯪꯅ ꯂꯩꯕꯤꯔꯤꯁꯤ ꯑꯣꯖꯥ ꯗꯣꯛꯇꯔ ꯑꯔꯥꯝꯕꯝ ꯅꯣꯅꯤ, Associate Professor, Political Science Department, ꯙꯔꯃ ꯌꯨꯅꯤꯚꯔꯁꯤꯇꯤꯅꯤ꯫ ꯑꯣꯖꯥ ꯅꯣꯅꯤꯁꯨ ꯇꯔꯥꯝꯅ ꯑꯣꯛꯆꯔꯤ꯫ ꯑꯣꯖꯥ ꯅꯣꯅꯤꯒ ꯍꯦꯛ ꯊꯪꯅꯔꯤꯕ ꯑꯩꯒꯤ ꯌꯦꯠ ꯏꯊꯪ ꯊꯪꯕꯗ ꯂꯩꯕꯤꯔꯤꯁꯤ ꯑꯣꯖꯥ ꯃꯥꯏꯕꯝ ꯐꯥꯎꯃꯩ, ꯖꯦꯂꯤꯌꯥꯡꯔꯣꯡ ꯌꯨꯅꯥꯏꯇꯦꯗ ꯀꯃꯤꯇꯤ ꯃꯅꯤꯄꯨꯔ ꯚꯦꯂꯤꯒꯤ ꯄ꯭ꯔꯁꯤꯗꯦꯟꯠꯅꯤ꯫ ꯑꯣꯖꯥ ꯃꯥꯏꯕꯝꯕꯨꯁꯨ ꯇꯔꯥꯝꯅ ꯑꯣꯛꯆꯔꯤ꯫ ꯏꯍꯥꯟ ꯍꯥꯟꯕ ꯀ꯭ꯋꯦꯁꯆꯟꯁꯤ ꯑꯣꯖꯥ ꯅꯣꯅꯤꯗ ꯂꯥꯛꯆꯒꯦ꯫ ꯑꯣꯖꯥ ꯅꯣꯅꯤ, ꯃꯍꯥꯛꯀꯤꯗꯤ ꯃꯦꯗꯟ ꯁ꯭ꯄꯤꯆ ꯍꯥꯏꯕ ꯇꯥꯏ, ꯃꯃꯥꯡꯒꯤ ꯁꯦꯁꯟꯗ ꯐꯪꯍꯧꯗꯦ ꯍꯥꯏꯕ ꯇꯥꯔꯦ꯫ ꯑꯗꯣ ꯍꯟꯗꯛꯀꯤꯁꯤꯗ ꯐꯪꯉꯤꯕꯁꯤ ꯑꯗꯨꯝ ꯌꯥꯝꯅ ꯃꯤꯅꯤꯡꯐꯨꯜꯁꯨ ꯑꯣꯏ, ꯑꯗꯨꯒ ꯑꯩꯈꯣꯏ ꯅꯩꯅꯅꯤꯡꯉꯥꯏꯁꯨ ꯋꯥꯐꯝ ꯈꯔꯗꯤ ꯌꯥꯎꯏ ꯍꯥꯏꯅ ꯂꯧꯖꯩ꯫ ꯑꯗꯣ ꯃꯁꯤ ꯔꯨꯂꯤꯡ ꯑꯦꯟ BJPꯒꯤ ꯑꯣꯏꯕ ꯋꯥꯈꯜꯂꯣꯟ ꯑꯗꯨꯗꯤ ꯑꯗꯨꯝ ꯌꯥꯎꯏ꯫ ꯈꯨꯗꯝ ꯑꯣꯏꯅ ꯑꯩꯈꯣꯏꯒꯤ ꯔꯨꯂꯤꯡ ꯑꯦꯟ ꯑꯣꯄꯣꯖꯤꯁꯟ ꯍꯥꯏꯕ ꯇꯥꯔꯦ, ꯃꯥ ꯑꯣꯄꯣꯖꯤꯁꯟ ꯃꯦꯝꯕꯔ ꯑꯃ ꯑꯣꯏꯅ ꯃꯍꯥꯛꯅ ꯂꯩꯉꯥꯛꯀꯤ ꯍꯣꯡꯕꯒꯤ ꯋꯥꯐꯝ ꯑꯃ ꯃꯍꯥꯛꯅ ꯂꯣꯏꯔꯝꯗꯥꯏꯗ ꯄꯨꯈꯠꯂꯛꯄꯁꯤ, it is expected from an opposition member. ꯃꯁꯤꯗꯗꯤ ꯑꯩꯈꯣꯏꯅ ꯆꯨꯝꯃꯤ ꯂꯥꯜꯂꯤ ꯍꯥꯏꯕꯗꯨꯅ ꯇꯣꯉꯥꯟꯕ ꯋꯥꯐꯝ ꯑꯃ ꯂꯩꯔꯕ ꯃꯇꯝꯁꯤꯗ, ꯑꯣꯄꯣꯖꯤꯁꯟ ꯄꯥꯔꯇꯤ ꯑꯃꯒꯤ ꯃꯥꯒꯤ ꯍꯥꯏꯐꯝ ꯊꯣꯛꯄ ꯃꯥꯏꯀꯩ ꯑꯗꯣꯝꯗ ꯆꯠꯄꯗꯨꯅꯤ ꯍꯥꯏꯅ ꯑꯩꯈꯣꯏ ꯂꯧꯐꯝ ꯊꯣꯛꯏ꯫ ꯇꯦꯛ ꯑꯋꯦꯁꯤ ꯁꯤꯒꯤ ꯃꯇꯥꯡꯗ ꯀꯔꯤꯅꯣ ꯍꯥꯏꯔꯒꯗꯤ, ꯑꯣꯄꯣꯖꯤꯁꯟꯒꯤ ꯃꯥꯏꯀꯩꯗꯒꯤꯗꯤ BJPꯒꯤ ꯒꯚꯔꯟꯃꯦꯟꯠꯁꯤ ꯁ꯭ꯇꯦꯠꯁꯤꯗ ꯃꯄꯨꯡ ꯐꯥꯅ ꯊꯕꯛ ꯇꯧꯗ꯭ꯔꯦ ꯍꯥꯏꯕꯁꯤ ꯃꯈꯣꯏꯒꯤ ꯀ꯭ꯂꯦꯝꯅꯤ ꯍꯥꯏꯇꯥꯔꯦ꯫ ꯑꯗꯨꯒ ꯔꯨꯂꯤꯡ ꯒꯚꯔꯟꯃꯦꯟꯠꯀꯤꯗꯤ ꯆꯤꯐ ꯃꯤꯅꯤꯁꯇꯔꯁꯤ ꯀꯣꯑꯣꯄꯔꯦꯠ ꯇꯧꯔꯤ, ꯁꯦꯟꯇꯔ ꯑꯃꯁꯨꯡ ꯁ꯭ꯇꯦꯠ ꯑꯅꯤꯁꯤ ꯐꯖꯅ ꯄꯥꯎ ꯐꯥꯎꯅꯔꯤ ꯍꯥꯏꯕꯒꯤ ꯋꯥꯐꯝꯁꯤ ꯄꯥꯔꯂꯥꯃꯦꯟꯠꯇ ꯊꯝꯈꯤꯕꯁꯨ ꯂꯩꯔꯦ ꯍꯥꯏꯇꯥꯔꯦ꯫ ꯑꯗꯣ ꯃꯍꯥꯛꯀꯤ ꯁ꯭ꯄꯤꯆ ꯑꯁꯤꯒꯤ ꯇꯦꯛ ꯑꯋꯦ ꯍꯥꯏꯔꯕꯗꯤ ꯑꯩꯉꯣꯟꯗ ꯈ꯭ꯋꯥꯏꯗꯒꯤ ꯁ꯭ꯇ꯭ꯔꯥꯏꯀꯤꯡ ꯑꯣꯏꯈꯤꯕꯁꯤ, ꯇꯝꯄꯥꯛꯇ ꯂꯩꯔꯤꯕ ꯃꯩꯇꯩ ꯏꯆꯤꯟ ꯏꯅꯥꯎꯁꯤꯡꯁꯦ ꯍꯥꯏ ꯃꯥꯅ, "my brothers and sisters" ꯍꯥꯏꯕ ꯃꯥꯜꯂꯦ꯫ ꯃꯁꯤ ꯃꯈꯣꯏꯁꯤ ꯃꯥꯏꯀꯩ ꯃꯔꯤꯗ ꯀꯪꯂꯥꯇꯣꯝꯕꯤ ꯂꯥꯟꯕ ꯌꯥꯗꯕ, ꯌꯥꯏꯉꯪꯄꯣꯛꯄꯤ ꯂꯥꯟꯕ ꯌꯥꯗꯕ, ꯄꯂꯦꯜ ꯂꯥꯟꯕ ꯌꯥꯗꯕ, ꯃꯣꯏꯔꯥꯡ ꯍꯥꯏꯗꯅ ꯄꯜꯂꯛꯄꯁꯤ ꯈ꯭ꯋꯥꯏꯗꯒꯤ ꯑꯆꯧꯕ ꯇꯦꯛ ꯑꯋꯦ ꯑꯃꯅꯤ ꯍꯥꯏꯅ ꯂꯧꯏ꯫ ꯀꯅꯥꯒꯨꯝꯕ ꯑꯩꯈꯣꯏꯒꯤ ꯏꯟꯗꯤꯌꯟ ꯄꯥꯔꯂꯥꯃꯦꯟꯠꯇ ꯐꯝꯃꯤꯕ ꯃꯌꯥꯝꯗ ꯃꯁꯤ ꯌꯥꯝꯅ ꯄ꯭ꯔꯣꯃꯤꯅꯦꯟꯠ ꯑꯣꯏꯅ ꯅꯣꯇꯤꯁ ꯇꯧꯔꯝꯗꯕꯗꯤ ꯌꯥꯏ, ꯑꯗꯨꯕꯨ ꯂꯝꯗꯝ ꯁꯣꯝꯗ ꯂꯩꯖꯕ ꯃꯤꯑꯣꯏ ꯑꯃ ꯑꯣꯏꯅ, ꯇꯝꯄꯥꯛꯇ ꯂꯩꯖꯕ ꯃꯤꯑꯣꯏ ꯑꯃ ꯑꯣꯏꯅ, ꯍꯥꯏꯔꯤꯕ ꯁ꯭ꯇꯦꯠ ꯑꯁꯤꯒꯤ ꯃꯅꯨꯡꯗ ꯚꯦꯂꯤꯒꯤ ꯄꯔꯇꯤꯀꯨꯂꯔ ꯁꯦꯛꯁꯟ ꯑꯃ ꯑꯩꯈꯣꯏꯒꯤ ꯃꯄꯥꯟꯒꯤ ꯂꯝꯒ ꯑꯣꯟ ꯔꯣꯗꯇ ꯀꯅꯦꯛꯁꯟ ꯊꯝꯕ ꯉꯝꯗꯕꯁꯦ, ꯃꯁꯤ ꯃꯍꯥꯛꯅ ꯌꯥꯝꯅ ꯅꯨꯡꯉꯥꯏꯇꯕ ꯃꯑꯣꯡꯗ ꯍꯥꯏꯈꯤꯕꯁꯦ, ꯃꯁꯤꯃꯗꯤ ꯑꯩꯒꯤ ꯋꯥꯈꯜꯗ ꯑꯩꯈꯣꯏꯒꯤ ꯇꯝꯄꯥꯛꯀꯤ ꯃꯤꯑꯣꯏꯁꯤꯡꯒꯤꯗꯃꯛꯇꯗꯤ ꯑꯃꯁꯨꯡ ꯑꯥꯏꯗꯤꯌꯥ ꯑꯣꯐ ꯃꯅꯤꯄꯨꯔꯗ ꯈꯔ ꯁꯥꯒꯣꯟꯅꯅ ꯍꯤꯡꯖꯔꯤꯕꯁꯤꯡꯒꯤꯗꯃꯛꯇꯗꯤ ꯌꯥꯝꯅ ꯔꯦꯂꯤꯚꯦꯟ ꯑꯣꯏꯕ ꯋꯥꯈꯜꯂꯣꯟ ꯑꯃꯅꯤ ꯍꯥꯏꯅ ꯑꯩ ꯊꯝꯖꯒꯦ꯫ ꯃꯍꯥꯛꯅ ꯃꯁꯤ ꯍꯥꯏꯔꯝꯗꯕ ꯇꯥꯔꯒꯗꯤ ꯑꯩꯅ ꯈꯟꯕꯗ ꯇꯝꯄꯥꯛꯀꯤ ꯃꯤꯑꯣꯏꯁꯤꯡꯅ ꯈꯤꯇꯪ ꯃꯈꯣꯏꯗ ꯏꯟꯖꯁꯇꯤꯁ ꯑꯃ ꯃꯍꯥꯛꯅ ꯄꯨꯈꯠꯄꯤꯔꯝꯗꯦ ꯍꯥꯏꯕꯒꯤ ꯑꯗꯨꯒꯨꯝꯕ ꯋꯥꯐꯝ ꯑꯗꯨ ꯂꯩꯔꯝꯒꯗꯧꯕ ꯃꯥꯜꯂꯤ꯫ ꯑꯗꯣ ꯃꯍꯥꯛꯅ ꯍꯥꯏꯕꯁꯤꯗꯩꯁꯤꯗ ꯑꯩꯈꯣꯏꯅ ꯃꯍꯥꯛꯀꯤ ꯁ꯭ꯇꯦꯠꯃꯦꯟꯁꯦ ꯌꯥꯝꯅ ꯅ꯭ꯌꯨꯇ꯭ꯔꯦꯜ ꯑꯣꯏꯅ ꯌꯦꯡꯕꯁꯨ ꯌꯥꯔꯣꯏ ꯍꯥꯏꯇꯥꯔꯦ꯫ ꯀꯔꯤꯒꯤꯅꯣ ꯍꯥꯏꯕ ꯃꯇꯝꯗ ꯑꯩꯅ ꯑꯍꯥꯟꯕ ꯍꯥꯏꯖꯕ, ꯃꯥꯁꯤ ꯑꯣꯄꯣꯖꯤꯁꯟ ꯃꯦꯝꯕꯔ ꯑꯃ ꯑꯣꯏꯕꯒꯤ ꯙꯔꯃ ꯑꯗꯨ ꯃꯍꯥꯛꯅ ꯄꯥꯡꯊꯣꯛꯄ ꯑꯃ ꯃꯥꯒꯤ ꯑꯣꯏꯅ, from his perspective, not from our perspective꯫ ꯑꯇꯣꯞꯄ ꯑꯃꯅ ꯃꯥꯒꯤ ꯏꯂꯦꯛꯇꯣꯔꯦꯜ ꯀꯣꯟꯁꯇꯤꯇꯨꯋꯦꯟꯁꯤꯁꯤꯁꯨ ꯌꯦꯡꯗꯕ ꯌꯥꯔꯣꯏ ꯍꯥꯏꯇꯥꯔꯦ꯫ ꯃꯍꯥꯛꯀꯤ ꯏꯂꯦꯛꯇꯣꯔꯦꯜ ꯀꯣꯟꯁꯇꯤꯇꯨꯋꯦꯟꯁꯤꯁꯤ ꯃꯍꯥꯛꯁꯤ ꯀꯔꯝꯕ ꯃꯥꯏꯀꯩꯗꯒꯤ ꯈꯔ ꯌꯥꯝꯅ ꯚꯣꯠ ꯐꯪꯈꯤꯕꯒꯦ ꯍꯥꯏꯕꯁꯨ ꯌꯦꯡꯗꯕ ꯌꯥꯔꯣꯏ꯫ ꯑꯗꯨꯅ ꯃꯍꯥꯛꯅ ꯊꯝꯃꯛꯄ ꯃꯇꯝꯗ ꯃꯍꯥꯛꯅ ꯀꯝꯃ꯭ꯌꯨꯅꯤꯇꯤ ꯑꯃꯒꯤ ꯃꯃꯤꯡꯗꯤ ꯄꯟꯗꯕꯤꯗ ꯀꯝꯃ꯭ꯌꯨꯅꯤꯇꯤ ꯑꯃꯅꯗꯤ ꯁꯨꯃꯥꯏꯅ ꯍꯥꯏꯔꯤ ꯍꯥꯏꯕ ꯋꯥꯐꯝ ꯑꯃ ꯄꯨꯊꯣꯔꯛꯄꯗ ꯃꯅꯤꯄꯨꯔꯒꯤ ꯇꯝꯄꯥꯛꯇ ꯃꯔꯨꯑꯣꯏꯅ ꯈꯤꯇꯪ ꯋꯥꯔꯧꯅꯕ ꯑꯃꯈꯛꯇꯤ ꯐꯥꯎꯅꯩ꯫ ꯑꯗꯨꯕꯨ ꯑꯩꯅ ꯈꯟꯖꯕꯗ ꯃꯁꯤ ꯋꯥꯔꯧꯅꯕ ꯑꯃꯁꯨꯡ ꯋꯥꯔꯧꯅꯗꯕꯗꯨꯅ ꯈꯤꯇꯪ ꯇꯣꯉꯥꯟꯅ ꯊꯝꯃꯒ ꯃꯍꯥꯛꯅ ꯊꯝꯃꯛꯏ ꯋꯥꯐꯝꯁꯤꯗꯤ ꯃꯥꯒꯤ ꯏꯂꯦꯛꯇꯣꯔꯦꯜ ꯀꯣꯟꯁꯇꯤꯇꯨꯋꯦꯟꯁꯤꯗꯨꯒꯤ ꯑꯄꯤꯁꯃꯦꯟ ꯑꯃꯗꯤ ꯑꯗꯨꯝ ꯌꯥꯎꯐꯝ ꯊꯣꯛꯏ ꯍꯥꯏꯅ ꯈꯜꯂꯤ꯫ ꯑꯗꯣ ꯃꯗꯨꯒꯤ ꯃꯃꯤꯗꯨꯁꯨ ꯑꯗꯨꯝ ꯇꯥꯗꯕꯗꯤ ꯅꯠꯇꯦ ꯍꯥꯏꯅ ꯈꯜꯂꯤ꯫ ꯑꯗꯨꯝ ꯑꯣꯏꯅꯃꯛ ꯃꯍꯥꯛꯅ ꯍꯥꯏꯕꯗ ꯃꯍꯥꯛꯅ ꯒꯚꯔꯅꯔ ꯎꯅꯕꯒꯤ ꯃꯇꯥꯡꯗ ꯋꯥꯐꯝ ꯑꯃ ꯍꯥꯏꯕꯤꯈꯤꯕ ꯃꯥꯜꯂꯤ꯫ ꯒꯚꯔꯅꯔ ꯎꯅꯕ ꯃꯇꯝꯁꯤꯗ ꯃꯅꯤꯄꯨꯔꯒꯤ ꯁꯥꯟꯇꯤ ꯄꯣꯔꯛꯅꯕꯒꯤꯗꯃꯛꯇ ꯃꯍꯥꯛꯅ ꯅꯥꯒꯥꯁꯦ ꯅ꯭ꯌꯨꯇ꯭ꯔꯦꯜ ꯑꯣꯏꯕ ꯀꯝꯃ꯭ꯌꯨꯅꯤꯇꯤ ꯑꯃꯅꯤ, ꯃꯈꯣꯏꯒꯤ ꯔꯣꯜ ꯑꯁꯤ, ꯊꯧꯗꯥꯡ ꯑꯁꯤ ꯆꯥꯎꯅ ꯂꯧꯕꯤꯌꯨ, ꯂꯧꯍꯟꯕꯤꯌꯨ ꯍꯥꯏꯅ ꯍꯥꯏꯈꯤꯕ ꯑꯁꯤ ꯀꯅꯥꯒꯨꯝꯕꯅ ꯑꯃꯅꯗꯤ ꯅ꯭ꯌꯨꯇ꯭ꯔꯦꯂꯤꯇꯤ ꯍꯥꯏꯕ ꯇꯔꯝꯁꯤ ꯈꯤꯇꯪ ꯆꯨꯝꯐꯥꯠꯇꯦ ꯍꯥꯏꯅ ꯈꯟꯕꯁꯨ ꯌꯥꯎꯗꯕꯗꯤ ꯅꯠꯇꯦ꯫ ꯑꯗꯨꯝ ꯑꯣꯏꯅꯃꯛ ꯑꯩꯈꯣꯏꯒꯤ ꯀꯣꯟꯐ꯭ꯂꯤꯛ ꯑꯁꯤꯗ ꯗꯥꯏꯔꯦꯛꯂꯤ ꯏꯟꯚꯣꯜꯚ ꯇꯧꯗꯕ ꯑꯩꯈꯣꯏꯒꯤ ꯐꯨꯔꯨꯞ ꯑꯃꯅ ꯈꯔ ꯍꯦꯟꯅ ꯆꯥꯎꯕ ꯊꯧꯗꯥꯡ ꯂꯧꯒꯅꯤ ꯍꯥꯏꯕꯒꯤ ꯑꯁꯤꯒꯤ ꯑꯄꯥꯝꯕ, ꯑꯅꯤꯡꯕ ꯑꯃꯗꯤ ꯂꯧꯍꯟꯅꯤꯡꯕꯒꯤ ꯋꯥꯐꯝ ꯑꯃ ꯍꯥꯏꯔꯛꯄꯁꯤꯗꯤ ꯍꯣꯏ ꯊꯣꯏꯗꯣꯛꯅ ꯀꯥꯏꯗꯦ ꯍꯥꯏꯅ ꯂꯧꯏ꯫ ꯑꯗꯨꯝ ꯑꯣꯏꯅꯃꯛ ꯑꯩꯈꯣꯏꯒꯤ ꯃꯅꯤꯄꯨꯔꯗ ꯂꯥꯛꯏꯕ ꯏꯁꯨ, ꯐꯟꯗꯥꯃꯦꯟꯇꯦꯜ ꯏꯁꯨ ꯈꯔꯗꯤ ꯃꯍꯥꯛꯅ ꯐꯖꯅ ꯍꯥꯏꯔꯒꯁꯨ ꯃꯍꯥꯛꯀꯤ ꯀꯨꯞꯊꯅ ꯏꯁꯨꯁꯤꯡꯁꯤꯗꯤ ꯃꯍꯥꯛꯅ ꯑꯇꯝꯅꯅ ꯑꯩꯅ ꯈꯟꯕꯗ ꯄꯣꯂꯤꯇꯤꯀꯦꯜ ꯀꯔꯦꯛꯅꯦꯁ ꯑꯃꯒꯤꯗꯃꯛꯇ ꯍꯥꯏꯈꯤꯗꯕ ꯑꯣꯏꯔꯝꯒꯅꯤ ꯍꯥꯏꯅ ꯑꯩ ꯈꯟꯖꯒꯦ꯫ ꯃꯔꯝꯗꯤ ꯃꯅꯤꯄꯨꯔꯗ ꯂꯩꯔꯤꯕ ꯍꯧꯖꯤꯛ ꯑꯦꯊꯅꯤꯛ ꯑꯣꯏꯕ ꯃꯔꯤ ꯑꯁꯤ ꯌꯥꯝꯅ ꯑꯩꯈꯣꯏ ꯗꯦꯂꯤꯀꯦꯠ ꯑꯣꯏꯕ, ꯌꯥꯝꯅ ꯅꯧꯕ, ꯌꯥꯝꯅ ꯐ꯭ꯔꯦꯖꯥꯏꯜ ꯑꯣꯏꯕ ꯐꯤꯕꯝ ꯑꯃꯗ ꯂꯩꯕꯅꯤꯅ, ꯐꯨꯔꯨꯞ ꯑꯃꯒꯤ ꯃꯥꯏꯀꯩꯗ ꯍꯦꯛ ꯇꯣꯡꯉ ꯉꯥꯡꯕꯁꯨ ꯌꯥꯗꯕ, ꯐꯨꯔꯨꯞ ꯑꯃꯒꯤ ꯃꯥꯏꯀꯩꯗ ꯍꯦꯛ ꯇꯣꯡꯉ ꯉꯥꯡꯕ ꯌꯥꯗꯕꯒꯤ ꯑꯗꯨꯒꯤ ꯃꯃꯤꯗꯨꯁꯨ ꯃꯍꯥꯛꯀꯤ ꯋꯥꯉꯥꯡꯗꯗꯤ ꯃꯃꯤ ꯇꯥꯏ꯫ ꯑꯣꯖꯥ, ꯁ꯭ꯋꯥꯏ ꯃꯇꯥꯡꯁꯤꯗ ꯑꯩꯅ ꯂꯥꯛꯆꯅꯤꯡꯕ ꯋꯥꯐꯝꯁꯤ, ꯃꯅꯤꯄꯨꯔꯒꯤ ꯑꯩꯈꯣꯏꯒꯤ ꯁꯤꯟꯁ 2023 ꯃꯦ 3ꯗꯒꯤ ꯊꯣꯛꯂꯛꯈꯤꯕ ꯏꯁꯨꯁꯤ, ꯏꯔꯥꯡꯁꯤ ꯃꯤꯌꯥꯝꯅ ꯈꯪꯅꯔꯤꯕꯁꯤ ꯑꯩꯈꯣꯏꯒꯤ ꯂꯩꯉꯥꯛꯅ ꯋꯥꯔ ꯑꯣꯟ ꯗ꯭ꯔꯒꯁ ꯄꯥꯏꯈꯠꯂꯨꯕ, ꯑꯩꯈꯣꯏꯒꯤ ꯄꯣꯄꯤ ꯄ꯭ꯂꯥꯟꯇꯦꯁꯟ ꯊꯤꯡꯉꯨꯕ, ꯑꯩꯈꯣꯏꯒꯤ ꯗꯤꯐꯣꯔꯦꯁꯇꯦꯁꯟ ꯇꯧꯔꯛꯄꯁꯤꯒꯤ ꯃꯥꯌꯣꯛꯇ ꯊꯕꯛ ꯊꯧꯔꯝ ꯀꯌꯥ ꯄꯥꯡꯊꯣꯛꯂꯨꯕ, ꯑꯗꯨꯒ ꯏꯂꯤꯒꯦꯜ ꯏꯃꯤꯒ꯭ꯔꯦꯟꯠꯁꯤꯡ ꯑꯁꯤ ꯈꯟꯗꯣꯛꯅꯅꯕ ꯄ꯭ꯔꯣꯁꯦꯁ ꯍꯧꯔꯛꯄ ꯀꯌꯥ ꯑꯁꯤꯅ ꯄꯦꯟꯗꯕꯗꯒꯤ ꯍꯥꯏꯔꯤꯕ ꯄꯣꯠ ꯑꯁꯤꯕꯨ ꯇꯧꯅꯤꯡꯕ ꯀꯥꯡꯕꯨꯁꯤꯡꯅ ꯏꯔꯥꯡꯁꯤ ꯍꯧꯔꯛꯈꯤꯕꯅꯤ ꯍꯥꯏꯕꯁꯤꯒꯤ ꯋꯥꯐꯝꯁꯤꯅꯤ ꯃꯤꯌꯥꯝꯅ ꯌꯥꯝ ꯀꯟꯅ ꯉꯥꯡꯅꯔꯤꯕꯁꯤ꯫ ꯏꯚꯟ ꯒꯚꯔꯟꯃꯦꯟꯠꯅ ꯌꯥꯝ ꯀꯟꯅ ꯍꯥꯏꯔꯤꯕ ꯋꯥꯐꯝꯁꯤꯅꯤ꯫ ꯑꯗꯨ ꯁꯤꯒꯤ ꯋꯥꯐꯝꯁꯤ ꯂꯩꯅ ꯂꯩꯅ ꯑꯩꯈꯣꯏꯒꯤ MP Alfred ꯑꯥꯔꯊꯔꯅ ꯏꯔꯥꯡꯁꯤ ꯆꯤꯐ ꯃꯤꯅꯤꯁꯇꯔꯅ ꯊꯣꯛꯍꯟꯕ, ꯑꯣꯔꯤꯖꯤꯅꯦꯠ ꯇꯧꯔꯛꯄꯅꯤ ꯍꯥꯏꯕ ꯀꯝꯃ꯭ꯌꯨꯅꯤꯇꯤ ꯑꯃꯒꯤ ꯋꯥ ꯑꯃ ꯁꯨꯃꯥꯏꯅ ꯇꯝꯕꯁꯤꯗ, ꯀꯔꯤ ꯁꯤ ꯃꯤꯠꯌꯦꯡꯁꯤꯗ ꯑꯣꯖꯥꯅ ꯏꯂꯦꯛꯇꯣꯔꯦꯜꯒ ꯃꯔꯤ ꯂꯩꯅꯅꯕꯨꯗꯤ ꯊꯝꯕꯤꯔꯤ, ꯑꯩꯅ ꯉꯁꯥꯏ ꯍꯥꯏꯖꯕꯗꯣ ꯑꯗꯨꯅꯤ꯫ ꯏꯂꯦꯛꯇꯣꯔꯦꯜ ꯀꯣꯟꯁꯇꯤꯇꯨꯋꯦꯟꯁꯤꯗꯨꯕꯨ ꯑꯦꯄꯤꯁ ꯇꯧꯅꯕ ꯍꯥꯏꯕꯒꯤ ꯃꯃꯤꯗꯨꯃꯗꯤ ꯇꯥꯏ꯫ ꯑꯗꯨꯝ ꯑꯣꯏꯅꯃꯛ ꯏꯁꯨꯁꯤꯗꯤ ꯃꯍꯥꯛꯅ ꯑꯇꯝꯅꯅ ꯏꯁꯨꯗꯨ ꯇꯆ ꯇꯧꯅꯤꯡꯗꯕꯒꯤ ꯃꯃꯤ ꯑꯃꯗꯤ ꯇꯥꯏ ꯍꯥꯏꯇꯥꯔꯦ꯫ ꯑꯗꯨꯕꯨ ꯑꯩꯈꯣꯏꯒꯤ ꯅꯥꯒꯥꯒꯤ ꯀꯣꯡꯒ꯭ꯂꯣꯃꯔꯦꯠꯇ ꯂꯩꯖꯕ ꯑꯩꯈꯣꯏ ꯁꯤꯚꯤꯜ ꯁꯣꯁꯥꯏꯇꯤ ꯑꯣꯔꯒꯅꯥꯏꯖꯦꯁꯟ ꯍꯥꯏꯔꯁꯤꯅꯦꯀꯣ, UNCꯅ ꯑꯩꯈꯣꯏꯒꯤ ꯏꯂꯤꯒꯦꯜ ꯏꯃꯤꯒ꯭ꯔꯦꯁꯟ ꯃꯇꯥꯡꯗ ꯌꯥꯝ ꯁ꯭ꯇ꯭ꯔꯣꯡ ꯄꯣꯖꯤꯁꯟ ꯊꯝꯕ ꯂꯩ꯫ ꯑꯗꯩ ꯀꯥꯝꯖꯣꯡꯗ, ꯇꯦꯡꯅꯧꯄꯜꯗ ꯑꯩꯈꯣꯏꯒꯤ ꯑꯅꯧꯕ ꯚꯤꯂꯦꯖ ꯂꯥꯛꯄꯒꯤ, ꯑꯅꯧꯕ ꯃꯤ ꯂꯥꯛꯁꯤꯜꯂꯛꯄꯒꯤ ꯋꯥꯔꯤꯁꯤ ꯌꯥꯝꯅ ꯆꯥꯎꯕ ꯏꯁꯨ ꯑꯃ ꯑꯣꯏꯈꯤ ꯍꯥꯏꯇꯥꯔꯦ꯫ ꯑꯗꯨꯅ 1987ꯗꯒꯤꯅ ꯑꯩꯈꯣꯏꯒꯤ 2023 ꯑꯁ꯭ꯋꯥꯏ ꯐꯥꯎꯕꯗ ꯃꯅꯤꯄꯨꯔꯒꯤ ꯐꯣꯔꯦꯁ ꯀꯚꯔ ꯃꯥꯡꯉꯤꯁꯤ 877 ꯁ꯭ꯀ꯭ꯋꯥꯔ ꯀꯤꯂꯣꯃꯤꯇꯔꯅꯤ ꯍꯥꯏꯕꯁꯤ ꯑꯣꯐꯤꯁꯤꯌꯦꯜꯂꯤ ꯃꯅꯤꯄꯨꯔ ꯒꯚꯔꯟꯃꯦꯟꯠꯅ ꯍꯥꯏꯖꯔꯕꯅꯤ ꯍꯥꯏꯇꯥꯔꯦ꯫ ꯃꯁꯤꯒꯤ ꯈ꯭ꯋꯥꯏ ꯆꯥꯎꯕ ꯃꯔꯝꯁꯤ ꯀꯔꯤꯅꯣ ꯍꯥꯏꯔꯒꯗꯤ, ꯑꯩꯈꯣꯏꯒꯤ poppy cultivation and other practices ꯍꯥꯏꯕꯅꯦꯕ꯫ ꯑꯗꯣ ꯏꯟꯗꯤꯌꯥꯒꯤ ꯒ꯭ꯔꯤꯟ ꯇ꯭ꯔꯥꯏꯕ꯭ꯌꯨꯅꯦꯜꯅꯁꯨ ꯃꯁꯤꯒꯤ ꯋꯥꯐꯝꯁꯤ ꯌꯥꯝꯅ ꯁꯤꯔꯤꯌꯁꯂꯤ ꯂꯧꯗꯅ ꯃꯁꯤꯒꯤ ꯏꯟꯀ꯭ꯋꯥꯏꯔꯤ ꯐꯥꯎ ꯇꯧꯈ꯭ꯔꯦ ꯍꯥꯏꯇꯥꯔꯦ꯫ ꯑꯗꯨꯅ ꯑꯩꯈꯣꯏ ꯑꯣꯅꯔꯦꯕꯜ MPꯅ ꯉꯥꯡꯕꯤꯕ ꯃꯇꯝꯗ ꯃꯅꯤꯄꯨꯔꯒꯤ ꯋꯥꯐꯝꯁꯦ ꯑꯩꯈꯣꯏ ꯈꯔ ꯀꯨꯞꯊꯅ ꯃꯍꯥꯛꯅ ꯑꯦꯡꯒꯦꯖ ꯇꯧꯕꯤꯔꯝꯗꯦ ꯍꯥꯏꯕꯁꯤꯃꯗꯤ ꯃꯍꯥꯛꯀꯤ ꯁ꯭ꯄꯤꯆꯇ ꯃꯃꯤ ꯇꯥꯏ꯫ ꯃꯁꯤ ꯇꯨꯡꯗ ꯀꯃꯥꯏꯅ ꯇꯧꯔꯛꯀꯅꯤ ꯍꯥꯏꯕꯗꯨ ꯑꯩꯈꯣꯏꯅ ꯍꯥꯏꯕꯗꯤ ꯌꯥꯔꯣꯏ, ꯑꯗꯨꯕꯨ ꯉꯔꯥꯡꯒꯤ ꯁ꯭ꯄꯤꯆꯇꯨꯒꯤ ꯑꯣꯏꯅꯗꯤ ꯃꯅꯤꯄꯨꯔꯒꯤ ꯑꯩꯈꯣꯏꯅ ꯃꯌꯥꯝꯅ ꯍꯥꯏꯅꯔꯤꯕ ꯀꯣꯔ ꯏꯁꯨ, ꯀꯣꯔ ꯏꯁꯨꯁꯦ ꯈꯤꯇꯪ ꯃꯌꯥꯝꯅ ꯁ꯭ꯇꯦꯔꯤꯑꯣꯇꯥꯏꯞ ꯇꯧꯕꯤꯕ ꯉꯥꯡꯅꯕꯗꯤ ꯁꯣꯁꯤꯌꯦꯜ ꯃꯤꯗꯤꯌꯥꯗꯗꯤ ꯎꯖꯩ꯫ ꯑꯗꯨꯕꯨ ꯃꯅꯤꯄꯨꯔꯒꯤ ꯑꯣꯏꯕ ꯑꯀꯛꯅꯕ ꯏꯁꯨꯗ ꯑꯁꯨꯃꯥꯏꯅ, ꯈꯨꯗꯝ ꯑꯣꯏꯅ ꯑꯩꯈꯣꯏꯅ ꯅ꯭ꯌꯨꯇ꯭ꯔꯦꯜ ꯑꯣꯏ ꯍꯥꯏꯕꯁꯤ ꯐꯔꯦ, ꯀꯝꯃ꯭ꯌꯨꯅꯤꯇꯤ ꯑꯃ ꯅ꯭ꯌꯨꯇ꯭ꯔꯦꯜ ꯑꯣꯏ ꯍꯥꯏꯕꯁꯤ ꯍꯥꯏꯕ ꯌꯥꯏ, ꯀꯔꯤꯒꯨꯝꯕ ꯑꯣꯏꯇꯥꯔꯒꯗꯤ ꯌꯥꯏ꯫ ꯑꯗꯨꯝ ꯑꯣꯏꯅꯃꯛ ꯃꯅꯤꯄꯨꯔꯒꯤ ꯏꯁꯨꯁꯤꯗ ꯁꯤꯉꯩꯗꯤ ꯐꯟꯗꯥꯃꯦꯟꯇꯦꯜ ꯏꯁꯨꯅꯤ, ꯁꯤꯉꯩꯗꯤ ꯈꯟꯅꯗꯕ ꯌꯥꯗꯕ ꯏꯁꯨꯅꯤ ꯍꯥꯏꯕꯁꯤꯃꯗꯤ ꯊꯅꯝꯗꯦ ꯍꯥꯏꯇꯥꯔꯦ꯫ ꯑꯗꯨꯒꯤ ꯃꯍꯨꯠꯇ ꯑꯣꯚꯔꯑꯣꯜ ꯑꯣꯏꯅ ꯏꯀꯣꯅꯣꯃꯤꯒꯤ ꯃꯇꯥꯡꯗꯗꯤ ꯍꯥꯏꯔꯝꯃꯤ, ꯃꯔꯨꯑꯣꯏꯅ ꯃꯅꯤꯄꯨꯔꯁꯦ ꯐ꯭ꯂꯠꯁꯦ 35 ꯌꯔꯁꯇ ꯈ꯭ꯋꯥꯏꯗꯒꯤ ꯆꯥꯎꯕ ꯐ꯭ꯂꯠ ꯑꯃ ꯊꯣꯛꯈ꯭ꯔꯦ꯫ ꯑꯗꯨꯗꯒꯤꯗꯤ ꯅꯣꯔꯠ ꯏꯁꯀꯤ ꯑꯩꯈꯣꯏꯒꯤ ꯅꯨꯄꯤ ꯃꯆꯥ, ꯅꯨꯄꯥ ꯃꯆꯥꯁꯤꯡꯁꯤ ꯑꯩꯈꯣꯏꯒꯤ ꯇꯨꯔꯤꯖꯝ ꯏꯟꯗꯁꯇ꯭ꯔꯤꯗ ꯃꯄꯥꯟꯗ ꯊꯕꯛ ꯌꯥꯝ ꯇꯧꯋꯤ꯫ ꯃꯁꯤ ꯀꯔꯤꯒꯨꯝꯕ ꯇꯨꯔꯤꯖꯝꯁꯤ ꯆꯥꯎꯈꯠꯅꯕ ꯍꯣꯠꯅꯕꯤ ꯇꯥꯔꯒꯗꯤ ꯍꯥꯏꯔꯤꯕ ꯌꯨꯠꯁꯤꯡꯁꯤ ꯑꯩꯈꯣꯏ ꯁ꯭ꯋꯥꯏꯗ ꯑꯗꯨꯝ ꯑꯦꯀꯣꯃꯣꯗꯦꯠ ꯇꯧꯕ ꯌꯥꯅꯤ ꯍꯥꯏꯕꯅꯆꯤꯡꯕ ꯍꯥꯏ꯫ ꯑꯗꯨꯅ ꯑꯩꯈꯣꯏ ꯍꯪꯕꯤꯔꯤꯕ ꯋꯥꯍꯪꯁꯤꯒꯤ ꯄꯥꯎꯈꯨꯝꯁꯦ ꯑꯩꯈꯣꯏꯅ ꯄꯤꯁꯤ ꯍꯥꯏꯕ ꯇꯥꯔꯒꯗꯤ, ꯉꯔꯥꯡꯒꯤ ꯃꯍꯥꯛꯀꯤ ꯁ꯭ꯄꯤꯆ ꯑꯁꯤ ꯌꯥꯝꯅ ꯋꯦꯜ ꯗꯤꯖꯥꯏꯟ ꯑꯣꯏꯕ, ꯋꯦꯜ ꯄ꯭ꯔꯤꯄꯦꯌꯔ ꯑꯣꯏꯕ ꯁ꯭ꯄꯤꯆ ꯑꯃꯅꯦꯅ ꯂꯧꯖꯩ꯫ ꯑꯗꯨꯒ ꯃꯍꯥꯛꯅ ꯄꯟꯈꯤꯕ ꯑꯃꯁꯨꯡ ꯄꯟꯗꯕ ꯈꯨꯗꯤꯡꯃꯛꯁꯦ ꯍꯥꯏꯔꯤꯕ ꯌꯥꯝꯅ ꯃꯦꯇꯤꯀꯨꯂꯁꯂꯤ ꯗꯤꯖꯥꯏꯟ ꯇꯧꯕ, ꯃꯦꯇꯤꯀꯨꯂꯁꯂꯤ ꯄ꯭ꯂꯥꯟ ꯇꯧꯔꯒ ꯉꯥꯡꯖꯕ ꯁ꯭ꯄꯤꯆ ꯑꯗꯨꯒꯤ ꯁꯔꯨꯛ ꯑꯃꯅꯤ꯫ ꯑꯗꯨꯒ ꯑꯣꯄꯣꯖꯤꯁꯟ ꯃꯦꯝꯕꯔ ꯑꯃ ꯑꯣꯏꯅ ꯔꯨꯂꯤꯡ ꯒꯚꯔꯟꯃꯦꯟꯠꯗ ꯃꯍꯥꯛꯀꯤ ꯄꯦꯟꯗꯕ ꯐꯣꯡꯗꯣꯛꯄ ꯑꯃꯁꯨꯡ ꯃꯅꯤꯄꯨꯔꯒꯤ ꯏꯟꯀꯝꯕꯦꯟꯠ ꯆꯤꯐ ꯃꯤꯅꯤꯁꯇꯔꯗ ꯃꯍꯥꯛꯅ ꯊꯝꯕ ꯀ꯭ꯔꯤꯇꯤꯛ ꯑꯗꯨꯗꯤ ꯃꯍꯥꯛꯀꯤ ꯃꯥꯏꯀꯩꯗꯒꯤ ꯑꯦꯛꯁꯄꯦꯛ ꯇꯧꯖꯔꯝꯕ ꯄꯣꯠ ꯑꯃꯅꯤ꯫ ꯁꯨꯞꯅꯇꯒꯤ ꯐꯨꯠꯅꯣꯠ ꯑꯃꯈꯛ ꯍꯥꯏꯕ ꯇꯥꯔꯒꯗꯤ, ꯃꯅꯤꯄꯨꯔꯗ ꯊꯣꯛꯏꯕ ꯋꯥꯊꯣꯛꯁꯤꯗ ꯖꯁꯇꯤꯁ ꯄꯨꯔꯛꯄ ꯇꯥꯔꯒ, ꯖꯁꯇꯤꯁ ꯀꯃꯥꯏꯅ ꯄꯨꯔꯛꯀꯅꯤ ꯍꯥꯏꯕꯗꯨꯒꯤ ꯐꯟꯗꯥꯃꯦꯟꯇꯦꯜ ꯑꯣꯏꯕ ꯏꯁꯨꯗꯗꯤ ꯃꯍꯥꯛꯅ ꯁꯣꯛꯑꯝꯗꯦ ꯍꯥꯏꯅ ꯊꯝꯖꯩ꯫ ꯉꯔꯥꯡ ꯀꯩꯅꯣꯅ, ꯑꯩꯈꯣꯏꯒꯤ ꯑꯣꯅꯔꯦꯕꯜ MP ꯑꯃꯅ, ꯑꯩꯗꯤ ꯁꯨꯝ ꯑꯍꯥꯟꯕ ꯊꯝꯖꯒꯦ, ꯍꯟꯗꯛꯀꯤ MP ꯃꯅꯤꯄꯨꯔꯒꯤ ꯑꯣꯏꯅ ꯔꯤꯄ꯭ꯔꯖꯦꯟ ꯇꯧꯔꯤꯕ ꯄꯥꯔꯇꯤꯒꯤ ꯅꯠꯇꯕ, ꯑꯦꯁ ꯃꯅꯤꯄꯨꯔꯒꯤ MP ꯑꯃ ꯑꯣꯏꯅ ꯁꯦꯟꯇꯔꯗ ꯔꯤꯄ꯭ꯔꯖꯦꯟ ꯇꯧꯔꯤꯕ ꯑꯁꯤ ꯑꯩꯗꯤ ꯃꯇꯤꯛ ꯆꯥꯕ ꯑꯅꯤꯅꯦ ꯂꯧꯖꯩ꯫ ꯃꯔꯝꯗꯤ ꯍꯧꯈꯤꯕ ꯃꯇꯝꯗ ꯀꯣꯡꯒ꯭ꯔꯦꯁꯅ ꯔꯤꯄ꯭ꯔꯖꯦꯟ ꯇꯧꯏ, BJPꯅ ꯇꯧꯏ, NPFꯅ ꯇꯧꯏ, ꯑꯗꯨ ꯊꯥꯒꯠꯈꯤꯕ ꯄꯨꯝꯅꯃꯛ MP ꯃꯌꯥꯝ ꯑꯁꯤ ꯑꯩꯈꯣꯏ ꯑꯐꯕꯁꯨ ꯐꯠꯇꯕꯁꯨ ꯉꯥꯡꯈꯤꯕ ꯀꯌꯥ ꯂꯩꯇꯦ꯫ ꯑꯗꯨꯒ ꯃꯅꯤꯄꯨꯔ ꯏꯟꯇꯔꯦꯁꯇ ꯅꯠꯇ꯭ꯔꯒ ꯃꯅꯤꯄꯨꯔ ꯏꯟꯇꯔꯦꯁ ꯅꯠꯇꯕꯗ ꯉꯥꯡꯈꯤꯕꯁꯨ ꯀꯌꯥ ꯊꯦꯡꯅꯗꯦ꯫ ꯁꯨꯝ ꯖꯁ ꯔꯤꯄ꯭ꯔꯖꯦꯟꯒꯤ ꯃꯃꯤꯡ ꯈꯛꯀꯤ ꯑꯣꯏꯅ ꯆꯠꯈꯤꯕ MPꯅ ꯑꯌꯥꯝꯕ ꯑꯣꯏꯅ ꯎꯖꯩ꯫ ꯑꯗꯨꯕꯨ ꯍꯟꯗꯛꯀꯤꯁꯨ ꯑꯩꯈꯣꯏꯅ ꯌꯦꯡꯖꯕꯗꯤ ꯄꯥꯔꯇꯤ ꯅꯠꯇꯕ, ꯑꯦꯁ ꯑꯦ ꯄꯥꯔꯁꯟ, ꯑꯗꯨꯒ ꯃꯅꯤꯄꯨꯔ ꯄ꯭ꯔꯖꯥꯒꯤ ꯑꯄꯥꯝꯕ ꯃꯤꯍꯨꯠ ꯑꯣꯏꯅ ꯆꯠꯈꯤꯕꯗ ꯑꯩꯗꯤ ꯃꯇꯤꯛ ꯆꯥꯏꯌꯦꯅ ꯏꯍꯥꯟ ꯍꯥꯟꯕ ꯊꯝꯖꯒꯦ꯫ ꯑꯗꯨ ꯄꯥꯔꯇꯤꯒꯤ ꯅꯠꯇꯕꯀꯣ꯫ ꯑꯗꯨꯅ ꯃꯁꯤꯅ ꯉꯔꯥꯡꯁꯦ ꯑꯍꯥꯟꯕꯗ ꯕꯤꯃꯣꯜꯅꯁꯨ ꯐꯖꯅ ꯉꯥꯡꯂꯝꯃꯦ꯫ ꯑꯗꯨꯒ ꯑꯅꯤꯁꯨꯕꯗ ꯍꯟꯗꯛ ꯑꯥꯎꯇꯔꯒꯤ ꯂꯥꯛꯄ ꯑꯁꯤꯗ ꯑꯩꯈꯣꯏꯅ ꯉꯔꯥꯡ ꯊꯝꯈꯤꯕꯗꯨꯗ ꯑꯩꯈꯣꯏ ꯅ꯭ꯌꯨꯇ꯭ꯔꯦꯜ ꯑꯣꯏꯕ, ꯅ꯭ꯌꯨꯇ꯭ꯔꯦꯜ ꯑꯣꯏꯗꯕ ꯍꯥꯏꯕꯗ, ꯃꯁꯤ ꯃꯅꯤꯄꯨꯔꯒꯤ ꯏꯁꯨꯁꯤ ꯍꯧꯖꯤꯛ 15 ꯃꯟꯁ ꯁꯨꯔꯦꯅ ꯃꯥꯅꯁꯨ ꯁ꯭ꯄꯤꯆꯇ ꯄꯟꯕꯅꯤ꯫ 15 ꯌꯔꯁ, 15 ꯃꯟꯁ ꯍꯥꯏꯅ ꯂꯥꯛꯄ ꯏꯁꯨ ꯑꯁꯤ ꯀꯃꯥꯏꯅ ꯁꯣꯜꯕ ꯇꯧꯒꯗꯒꯦ ꯍꯥꯏꯕ ꯃꯇꯝꯗ, ꯃꯅꯤꯄꯨꯔ ꯄ꯭ꯔꯖꯥ ꯃꯤꯌꯥꯝꯅ ꯍꯧꯖꯤꯛꯁꯤ, ꯑꯩꯅ ꯊꯝꯖꯅꯤꯡꯕ ꯄꯣꯏꯟꯠꯗꯤ, ꯃꯅꯤꯄꯨꯔ ꯄ꯭ꯔꯖꯥ ꯃꯤꯌꯥꯝꯁꯤ ꯍꯧꯖꯤꯛ ꯊꯥ 15 ꯁꯤ ꯀꯟꯐ꯭ꯂꯤꯛ ꯂꯩ, ꯀꯝꯃ꯭ꯌꯨꯅꯤꯇꯤ ꯑꯅꯤ ꯃꯔꯛꯇ ꯀꯟꯐ꯭ꯂꯤꯛ ꯂꯩꯕ ꯑꯁꯤ ꯑꯩꯈꯣꯏ ꯄꯥꯔꯂꯤꯌꯥꯃꯦꯟꯠꯅꯁꯨ, ꯍꯣꯝ ꯃꯤꯅꯤꯁꯇꯔꯅꯁꯨ ꯍꯥꯏꯈ꯭ꯔꯦ, ꯃꯁꯤꯗꯤ ꯑꯃꯒꯤ ꯑꯃꯒꯤ ꯅꯠꯇꯦ, ꯑꯁꯤꯗꯤ ꯇꯨ ꯀꯝꯃ꯭ꯌꯨꯅꯤꯇꯤꯒꯤ ꯀꯟꯐ꯭ꯂꯤꯛꯅꯤ, ꯑꯗꯨꯒ ꯑꯁꯤ ꯏꯟꯁꯔꯖꯦꯟꯁꯤꯒꯤ ꯅꯠꯇꯦ, ꯁꯤ ꯇꯦꯔꯣꯔꯤꯁꯀꯤ ꯅꯠꯇꯦꯅꯁꯨ ꯄꯥꯔꯂꯤꯌꯥꯃꯦꯟꯠꯗ ꯅꯠꯇ꯭ꯔꯒꯅ ꯍꯣꯝ ꯃꯤꯅꯤꯁꯇꯔꯗ ꯊꯝꯈꯤꯕꯁꯨ ꯂꯩꯔꯕꯅꯤ꯫ ꯑꯗꯨꯕꯨ ꯑꯣꯖꯥ, ꯍꯣꯝ ꯃꯤꯅꯤꯁꯇꯔ ꯊꯝꯈꯤꯕ ꯋꯥꯐꯝꯁꯤꯗ ꯃꯃꯥꯡꯗ ꯑꯩꯈꯣꯏ ꯏꯂꯤꯒꯦꯜ ꯏꯃꯤꯒ꯭ꯔꯦꯟꯠꯁꯤꯡ ꯃꯄꯥꯟꯗꯩ ꯆꯪꯂꯛꯄꯅ ꯏꯁꯨ ꯊꯣꯛꯍꯟꯕꯅꯦꯅ ꯄꯟꯈꯤꯕ ꯃꯇꯥꯡꯁꯨ ꯌꯥꯎꯗꯤ ꯑꯗꯣ ꯌꯥꯎꯈꯤ꯫ ꯃꯥꯗꯤ ꯑꯅꯤꯃꯛ ꯄꯜꯂꯤ꯫ ꯑꯗꯨꯕꯨ ꯑꯀꯣꯟꯕꯗꯗꯤ ꯀꯩꯅꯣꯅꯤ, ꯑꯁꯤꯗꯤ ꯀꯝꯃ꯭ꯌꯨꯅꯤꯇꯤ ꯑꯅꯤꯃꯛꯀꯤ ꯀꯟꯐ꯭ꯂꯤꯛꯅꯦꯅ ꯃꯥꯅ ꯍꯥꯏꯈꯤ꯫ ꯑꯗꯨꯅ ꯃꯁꯤꯗ ꯑꯩꯈꯣꯏꯒꯤ ꯃꯗꯨꯗ ꯕꯦꯁ ꯇꯧꯔꯤꯁꯤ, ꯍꯧꯖꯤꯛ ꯍꯥꯏꯔꯤꯕ ꯏꯁꯨ ꯑꯁꯤ ꯂꯥꯛꯄ ꯏꯁꯨ ꯑꯁꯤ ꯃꯅꯤꯄꯨꯔꯗ, ꯃꯅꯤꯄꯨꯔ ꯄ꯭ꯔꯖꯥ ꯄꯨꯝꯅꯃꯛꯅ, ꯃꯅꯤꯄꯨꯔꯗ ꯂꯩꯔꯤꯕ ꯀꯝꯃ꯭ꯌꯨꯅꯤꯇꯤ ꯄꯨꯝꯅꯃꯛꯅ ꯃꯁꯤ ꯏꯁꯨꯁꯤ ꯀꯨꯏꯊꯔꯒꯗꯤ ꯃꯁꯤ ꯑꯐꯕꯁꯤ ꯊꯣꯛꯑꯔꯣꯏ꯫ ꯑꯗꯨꯅ ꯃꯁꯤ ꯂꯣꯏꯁꯤꯟꯕ ꯌꯥꯅꯕꯒꯤ ꯂꯥꯛꯄ ꯃꯇꯝꯗ ꯑꯩꯈꯣꯏ ꯄ꯭ꯔꯖꯥ ꯃꯤꯌꯥꯝꯒꯤ ꯑꯄꯥꯝꯕꯗꯤ ꯂꯣꯏꯁꯤꯟꯕ ꯄꯥꯝꯃꯤ, ꯑꯗꯨꯒ ꯄꯤꯁ ꯂꯩꯍꯟꯕꯁꯨ ꯄꯥꯝꯃꯤ꯫ ꯏꯪꯅ ꯇꯞꯅ ꯏꯆꯤꯟ ꯏꯅꯥꯎ ꯄꯨꯝꯅꯃꯛ ꯂꯩꯃꯤꯟꯅꯔꯤꯕ ꯄꯨꯝꯅꯃꯛ ꯑꯁꯤ ꯏꯪꯅ ꯇꯞꯅ ꯂꯩꯃꯤꯟꯅꯕ ꯍꯥꯏꯕꯁꯤꯗꯤ ꯃꯌꯥꯝꯒꯤ ꯑꯄꯥꯝꯕꯅꯤ꯫ ꯑꯗꯨꯗꯤ ꯃꯌꯥꯝꯒꯤ ꯑꯄꯥꯝꯕꯁꯤ ꯊꯨꯡꯅꯕ ꯍꯣꯠꯅꯔꯛꯄ ꯃꯇꯝꯗ ꯀꯅꯥꯅ ꯄꯤꯁ ꯄꯨꯔꯛꯀꯗꯒꯦ? ꯄꯤꯁ ꯂꯝꯕꯤꯗ ꯀꯅꯥ ꯋꯥ ꯉꯥꯡꯒꯗꯒꯦ? ꯑꯗꯨ ꯄꯤꯁꯇꯤ ꯄꯥꯝꯃꯤ, ꯑꯗꯨꯕꯨ ꯄꯤꯁꯀꯤ ꯋꯥ ꯉꯥꯡꯒꯗꯕ ꯀꯅꯥ ꯉꯥꯡꯒꯅꯤ? ꯀꯨꯀꯤ ꯁꯥꯏꯠꯇꯒꯤ ꯄꯤꯁꯀꯤ ꯉꯥꯡꯉꯛꯀꯗ꯭ꯔꯥ? ꯑꯣꯔ ꯏꯆꯤꯟ ꯏꯅꯥꯎ ꯃꯩꯇꯩ ꯁꯥꯏꯠꯇꯒꯤ ꯄꯤꯁꯀꯤ ꯉꯥꯡꯉꯛꯀꯗ꯭ꯔꯥ? ꯑꯗꯨ ꯑꯣꯏꯔꯗꯤ ꯑꯁꯤꯗ ꯑꯩꯈꯣꯏ ꯃꯌꯥꯝ ꯎꯔꯤꯕꯁꯤꯗꯤ ꯍꯧꯖꯤꯛ ꯃꯅꯤꯄꯨꯔ ꯊꯨꯒꯥꯏꯒꯗꯕ ꯏꯁꯨ ꯑꯃ ꯂꯥꯛꯄ ꯃꯇꯝꯗ ꯅ꯭ꯌꯨꯇ꯭ꯔꯦꯂꯤꯇꯤ ꯗꯔꯀꯥꯔ ꯑꯣꯏꯗꯦ ꯍꯥꯏꯅ ꯀꯅꯥꯒꯨꯝꯕ ꯑꯃꯅ ꯐꯣꯡꯗꯣꯛꯄꯁꯨ ꯂꯩꯔꯝꯕ ꯌꯥꯏ, ꯐꯣꯡꯗꯣꯛꯄꯁꯨ ꯂꯩꯈ꯭ꯔꯦ꯫ ꯑꯗꯨꯕꯨ ꯃꯁꯤ ꯏꯁꯨꯁꯤꯗ ꯃꯅꯤꯄꯨꯔꯒꯤ ꯊꯨꯒꯥꯏꯅꯕꯒꯤ ꯇꯧꯔꯛꯄ ꯂꯥꯟꯅꯤ, ꯃꯅꯤꯄꯨꯔ ꯊꯨꯒꯥꯏꯅꯕ ꯍꯣꯠꯅꯔꯛꯄꯅꯤ ꯍꯥꯏꯔꯒꯗꯤ ꯀꯩ ꯂꯩꯔꯤꯕ ꯄ꯭ꯔꯖꯥ ꯃꯤꯌꯥꯝ, ꯃꯅꯤꯄꯨꯔ ꯒꯣꯔꯃꯦꯟ ꯀꯩꯗꯧꯔꯤꯒꯦꯕ? ꯁꯔꯀꯥꯔꯅ, ꯏꯟꯗꯤꯌꯥ ꯒꯣꯔꯃꯦꯟ ꯁꯔꯀꯥꯔ ꯀꯩꯗꯧꯔꯤꯒꯦꯕ? ꯏꯟꯗꯤꯌꯟꯗ ꯌꯥꯎꯔꯤꯕ ꯁ꯭ꯇꯦꯠ ꯑꯃ, ꯏꯟꯗꯤꯌꯟ ꯌꯨꯅꯤꯌꯟꯗ ꯌꯥꯎꯔꯤꯕ ꯁ꯭ꯇꯦꯠ ꯑꯃ, ꯏꯟꯗꯤꯌꯥꯒꯤ ꯑꯣꯏꯕ ꯄꯨꯝꯅꯃꯛ, ꯑꯗꯨꯒ ꯏꯟꯗꯤꯌꯥꯒꯤ ꯁꯤꯇꯤꯖꯦꯟ ꯑꯃ ꯂꯩꯔꯤꯕ ꯁ꯭ꯇꯦꯠ ꯑꯃꯗ ꯀꯥꯡꯂꯨꯞ ꯑꯃꯈꯛꯇꯅ ꯊꯨꯒꯥꯏꯅꯕ ꯍꯣꯠꯅꯔꯛꯄ ꯃꯇꯝꯗ, ꯁ꯭ꯇꯦꯠ ꯑꯁꯤꯕꯨ ꯊꯨꯒꯥꯏꯅ ꯂꯥꯛꯑꯒꯗꯤ ꯀꯩꯒꯤꯗꯃꯛꯇ ꯒꯚꯔꯟꯃꯦꯟꯠ ꯑꯣꯐ ꯏꯟꯗꯤꯌꯥ ꯃꯅꯤꯄꯨꯔꯒꯤ ꯐꯣꯔꯁꯁꯤꯡ ꯀꯔꯤ ꯁꯤꯖꯤꯟꯅꯗꯦ? ꯑꯗꯨ ꯃꯁꯤ ꯄ꯭ꯔꯣꯇꯦꯛꯁꯟ ꯇꯧꯐꯝ ꯊꯣꯛꯄ꯭ꯔꯥ? ꯃꯅꯤꯄꯨꯔ ꯊꯨꯒꯥꯏꯅꯕ ꯂꯥꯟ ꯇꯧꯔꯛꯑꯦ ꯍꯥꯏꯔꯒꯗꯤ ꯄ꯭ꯔꯖꯥꯁꯤꯡꯅ ꯀꯟꯒꯗ꯭ꯔꯥ? ꯑꯗꯨꯒ ꯀꯩꯅꯣꯅ, ꯁ꯭ꯇꯦꯠ ꯐꯣꯔꯁꯁꯤꯡꯁꯤꯅ, ꯁꯦꯟꯇ꯭ꯔꯦꯜ ꯐꯣꯔꯁꯁꯤꯡꯁꯤ ꯀꯟꯒꯗ꯭ꯔꯕ? ꯃꯁꯤꯗ ꯑꯩꯈꯣꯏ ꯀꯟꯐ꯭ꯌꯨꯖꯟ ꯆꯠꯂꯣꯏꯁꯦꯕ꯫ ꯑꯁꯤꯗ ꯃꯅꯤꯄꯨꯔ ꯊꯨꯒꯥꯏꯅꯕꯅꯦ ꯃꯣꯏ ꯂꯥꯟ ꯇꯧꯔꯛꯏꯁꯦ, ꯍꯧꯖꯤꯛ ꯀꯥꯡꯂꯨꯞ ꯑꯃꯅ ꯇꯧꯔꯛꯏꯁꯦ꯫ ꯑꯗꯨꯗ ꯑꯩꯈꯣꯏꯒꯤ ꯅꯥꯒꯥꯁꯤꯡ, ꯑꯦꯛꯖꯥꯝꯄꯜ, ꯉꯁꯥꯏ ꯍꯥꯏꯈꯤꯕꯗꯣ, ꯅ꯭ꯌꯨꯇ꯭ꯔꯦꯂꯤꯇꯤ ꯂꯩꯒꯗꯕ, ꯑꯗꯨ ꯅ꯭ꯌꯨꯇ꯭ꯔꯦꯂꯤꯇꯤ ꯂꯩꯐꯝ ꯊꯣꯛꯇꯦ꯫ ꯃꯅꯤꯄꯨꯔ ꯊꯨꯒꯥꯏꯅ ꯂꯥꯛꯄ ꯃꯇꯝꯗ ꯀꯥꯡꯂꯨꯞ ꯑꯃꯅ ꯅ꯭ꯌꯨꯇ꯭ꯔꯦꯂꯤꯇꯤ ꯂꯩꯕ ꯌꯥꯔꯣꯏ, ꯅ꯭ꯌꯨꯇ꯭ꯔꯦꯂꯤꯇꯤ ꯂꯩꯐꯝ ꯊꯣꯛꯇꯦ ꯍꯥꯏ꯫ ꯌꯦꯁ, ꯆꯨꯝꯃꯦꯕ꯫ ꯑꯗꯨꯕꯨ ꯍꯧꯖꯤꯛꯃꯛꯇꯤ ꯑꯗꯨꯅ ꯅ꯭ꯌꯨꯇ꯭ꯔꯦꯂꯤꯇꯤ ꯂꯩꯕ ꯍꯥꯏꯕꯁꯤꯗꯤ ꯍꯧꯖꯤꯛꯃꯛꯇꯤ ꯃꯅꯤꯄꯨꯔ ꯊꯨꯒꯥꯏꯅꯕꯅꯤ, ꯂꯥꯟꯅꯦꯅꯗꯤ ꯃꯌꯥꯝ ꯂꯧꯅꯩ꯫ ꯑꯗꯨ ꯃꯅꯤꯄꯨꯔꯒꯤ ꯂꯥꯟ, ꯃꯅꯤꯄꯨꯔ ꯁ꯭ꯇꯦꯠ ꯊꯨꯒꯥꯏꯅꯕꯅꯤ ꯍꯥꯏꯕꯁꯤ ꯏꯟꯗꯤꯌꯥ ꯊꯨꯒꯥꯏꯅꯕ ꯆꯪꯂꯛꯂꯤꯕ ꯈꯣꯡꯖꯪ ꯑꯃꯅꯤ ꯂꯧꯁꯦꯕ꯫ ꯑꯗꯨꯗꯤ ꯏꯟꯗꯤꯌꯥ ꯊꯨꯒꯥꯏꯅꯕ, ꯃꯅꯤꯄꯨꯔ ꯊꯨꯒꯥꯏꯕꯁꯤ ꯏꯟꯗꯤꯌꯥ ꯊꯨꯒꯥꯏꯅꯕꯅꯤ꯫ ꯏꯟꯗꯤꯌꯥꯅ ꯊꯨꯒꯥꯏꯒꯗꯕ, ꯃꯅꯤꯄꯨꯔ ꯊꯨꯒꯥꯏꯅꯕ ꯆꯪꯁꯤꯜꯂꯛꯂꯤꯕ ꯀꯥꯡꯂꯨꯞ ꯑꯗꯨꯕꯨ ꯏꯟꯗꯤꯌꯥ ꯒꯚꯔꯟꯃꯦꯟꯠꯅ ꯀꯩꯒꯤꯗꯃꯛꯇ ꯍꯧꯖꯤꯛ ꯀꯩ ꯃꯤꯠꯌꯦꯡꯗ ꯌꯦꯡꯂꯤꯒꯦ? ꯑꯗꯩ ꯁ꯭ꯇꯦꯠ ꯒꯚꯔꯟꯃꯦꯟꯠꯅ ꯀꯩ ꯃꯤꯠꯌꯦꯡꯗ ꯌꯦꯡꯂꯤꯒꯦ? ꯑꯁꯤ ꯑꯩꯈꯣꯏ ꯄ꯭ꯔꯖꯥ ꯃꯁꯦꯟꯗ ꯑꯃꯒꯤ ꯑꯃꯒꯤ ꯍꯨꯟꯅꯕ ꯑꯗꯨꯅ ꯁꯣꯂꯨꯁꯟ ꯁꯨꯡꯂꯥꯛ ꯂꯥꯛꯑꯣꯏ ꯍꯥꯏꯕ꯫ ꯑꯩꯈꯣꯏ ꯄꯥꯟꯗꯝꯗꯤ ꯃꯅꯤꯄꯨꯔꯁꯤ ꯏꯪꯅ ꯇꯞꯅ ꯑꯃꯨꯛ ꯂꯩꯍꯟꯕ, ꯑꯗꯨꯒ ꯃꯅꯤꯄꯨꯔ ꯀꯥꯏꯗꯅ ꯊꯝꯕ ꯍꯥꯏꯕꯁꯤꯗ ꯃꯤꯌꯥꯝꯒꯤ ꯑꯄꯥꯝꯕꯅꯤ ꯂꯧꯖꯩ꯫ ꯁꯣꯁꯤꯌꯦꯜ ꯑꯣꯔꯒꯅꯥꯏꯖꯦꯁꯟꯁꯤꯡꯁꯨ, ꯑꯗꯨꯒ ꯑꯃꯁꯨ ꯄꯣꯂꯤꯇꯤꯁꯤꯌꯟꯁꯤꯡꯁꯨ, ꯂꯩꯔꯤꯕ ꯄ꯭ꯔꯖꯥ ꯄꯨꯝꯅꯃꯛꯁꯨ ꯑꯩ ꯄꯥꯝꯃꯦ ꯂꯧꯖꯩ꯫ ꯑꯗꯨ ꯑꯣꯏꯔꯒꯗꯤ ꯍꯧꯖꯤꯛ ꯇꯧꯔꯤꯕ ꯀꯟꯐ꯭ꯂꯤꯛ ꯑꯁꯤꯗ ꯅ꯭ꯌꯨꯇ꯭ꯔꯦꯜ ꯍꯥꯏꯕꯁꯤ ꯃꯁꯤ ꯂꯥꯟꯅ ꯂꯧꯕ ꯌꯥꯗꯦ꯫ ꯅ꯭ꯌꯨꯇ꯭ꯔꯦꯜ, ꯄꯤꯁ ꯄꯥꯝꯕ ꯄꯥꯝꯗꯕ, ꯄꯤꯁ ꯄꯥꯝꯃꯦ ꯃꯅꯤꯄꯨꯔ ꯄ꯭ꯔꯖꯥ ꯄꯨꯝꯅꯃꯛ꯫ ꯑꯗꯨ ꯑꯣꯏꯔꯗꯤ ꯍꯧꯖꯤꯛ ꯑꯩꯅ ꯊꯝꯖꯅꯤꯡꯕ ꯑꯃꯈꯛ ꯂꯩ꯫ ꯑꯩꯈꯣꯏ ꯄꯣꯂꯤꯇꯤꯛꯁꯀꯤ ꯅꯠꯇꯕ, ꯑꯣꯅꯔꯦꯕꯜ ꯍꯧꯖꯤꯛ ꯉꯁꯥꯏ ꯃꯌꯥꯝꯅ ꯗꯤꯁꯀꯁꯟ ꯑꯇꯣꯞꯄꯗꯁꯨ ꯉꯥꯡꯈꯤꯕ ꯌꯥꯎꯋꯤ꯫ ꯑꯣꯅꯔꯦꯕꯜ ꯆꯤꯐ ꯃꯤꯅꯤꯁꯇꯔ ꯆꯦꯟꯖ ꯇꯧꯕ ꯇꯧꯗꯕ ꯃꯥꯅ ꯁ꯭ꯄꯤꯆꯇ ꯌꯥꯎꯈꯤꯕꯅꯤꯀꯣ꯫ ꯃꯁꯤ ꯃꯤ ꯑꯃꯈꯛ ꯀꯜꯂꯒ ꯃꯅꯤꯄꯨꯔ ꯄ꯭ꯔꯖꯥ ꯃꯤꯌꯥꯝ ꯋꯥꯍꯟꯕ ꯀꯔꯤꯒꯤꯅꯣ? ꯏꯟꯗꯤꯌꯥ ꯒꯣꯔꯃꯦꯟꯅ ꯃꯤ ꯑꯃꯈꯛꯀꯤ ꯈꯜꯂꯒ ꯂꯩꯔꯤꯕ 15 ꯃꯟꯁ ꯋꯥꯔꯤꯕ ꯄ꯭ꯔꯖꯥ ꯃꯤꯌꯥꯝ, ꯆꯥꯕ ꯊꯛꯄ ꯈꯪꯗꯅ, ꯃꯌꯨꯝ ꯃꯀꯩ ꯂꯩꯇꯅ, ꯃꯌꯨꯝ ꯍꯟꯖꯤꯟꯕ ꯉꯝꯗꯕ, ꯍꯟꯖꯤꯟꯅꯦ ꯍꯟꯖꯤꯟꯕ ꯉꯝꯗꯕ, ꯑꯁꯤꯒꯨꯝꯕ ꯑꯋꯥꯕ ꯄꯨꯝꯅꯃꯛ ꯇꯥꯔꯕ ꯇꯥꯟꯖꯥꯁꯤꯗ ꯀꯩꯒꯤꯗꯃꯛꯇ ꯃꯁꯤ ꯌꯦꯡꯁꯤꯟꯕ ꯉꯝꯗꯕ? ꯃꯥꯒꯤ ꯄꯣꯏꯟꯗꯨꯅꯤ꯫ ꯃꯥ ꯌꯦꯡꯁꯤꯟꯕ ꯉꯝꯗ꯭ꯔꯗꯤ ꯌꯦꯡꯁꯤꯟꯕ ꯉꯝꯒꯗꯕ ꯃꯤ ꯑꯃ ꯊꯝꯕ ꯗꯔꯀꯥꯔ ꯑꯣꯏ ꯍꯥꯏꯕꯒꯤ ꯄꯣꯏꯟꯗꯅꯦꯕ ꯃꯣꯏꯅ ꯉꯥꯡꯉꯤꯗꯣ, ꯃꯥꯅ ꯉꯥꯡꯉꯤꯗꯣ꯫ ꯑꯗꯨ ꯑꯣꯏꯔꯒꯗꯤ ꯑꯗꯨꯒ ꯄ꯭ꯔꯖꯥ ꯃꯤꯌꯥꯝꯁꯨ piece, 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 Manipur piece, piece ꯑꯅ ꯍꯥꯏꯔꯦ꯫ ꯑꯗꯨ ꯄꯤꯁ ꯄꯨꯔꯛꯁꯦ ꯍꯥꯏꯔꯗꯤ ꯉꯁꯥꯏ ꯍꯥꯏꯔꯤꯕ ꯑꯗꯨ ꯀꯩ ꯋꯦꯗꯣ ꯄꯨꯊꯣꯛꯄ ꯑꯃ ꯆꯪꯉꯦꯕ꯫ ꯁ꯭ꯇꯦꯠ ꯒꯣꯔꯃꯦꯟꯒꯤ ꯋꯦ ꯑꯃ ꯄꯨꯊꯣꯛꯄ, ꯁꯦꯟꯇ꯭ꯔꯦꯜ ꯒꯣꯔꯃꯦꯟꯅ ꯄꯨꯊꯣꯛꯄ ꯄꯥꯝꯃꯤ꯫ ꯑꯗꯨꯅ ꯍꯧꯖꯤꯛ ꯂꯩꯔꯤꯕ ꯃꯅꯤꯄꯨꯔ, ꯃꯤ ꯈꯔꯅ, ꯉꯔꯥꯡ ꯑꯥꯔꯊꯔꯅ ꯍꯥꯏꯈꯤꯕ ꯑꯗꯨꯗ ꯑꯣꯅꯔꯦꯕꯜ ꯆꯤꯐ ꯃꯤꯅꯤꯁꯇꯔꯁꯦ ꯆꯦꯟꯖ ꯇꯧꯕ ꯌꯥꯕ꯭ꯔꯥ ꯌꯥꯗꯕ꯭ꯔꯥ? ꯃꯤ 59 ꯂꯦꯐ, 49 ꯂꯩꯔꯤ, ꯃꯔꯛꯇꯒꯤꯅ ꯑꯃ ꯆꯦꯟꯖ ꯇꯧꯕꯤꯔꯒꯗꯤ ꯃꯅꯤꯄꯨꯔꯗ ꯄꯤꯁ ꯂꯥꯛꯀꯗ꯭ꯔꯥ ꯍꯥꯏꯔꯤꯁꯦ ꯑꯣꯅꯔꯦꯕꯜ ꯆꯤꯐ ꯃꯤꯅꯤꯁꯇꯔꯒꯤ ꯑꯦꯒꯦꯟꯁ ꯅꯠꯇꯦꯅ ꯂꯧꯕ ꯌꯥꯗꯦꯕ꯫ ꯀꯩꯅꯣꯕꯨ ꯃꯅꯤꯄꯨꯔ ꯑꯄꯨꯟꯕꯒꯤꯁꯤ ꯑꯋꯥꯕ ꯇꯥꯔꯕ ꯇꯥꯟꯖꯥꯁꯤꯗ, ꯑꯗꯨ ꯑꯣꯏꯔꯗꯤ ꯃꯁꯤ ꯁꯣꯜꯕ ꯇꯧꯅꯕ ꯋꯦꯁꯤ ꯂꯩꯔꯛꯇ꯭ꯔꯀꯥꯟꯁꯤꯗꯤ ꯀꯅꯥꯅ ꯇꯧꯔꯤꯅꯣ? ꯍꯥꯏꯔꯤꯕ ꯉꯁꯥꯏ ꯃꯅꯤꯄꯨꯔ ꯊꯨꯒꯥꯏꯔꯣꯏꯗꯕ, ꯑꯗꯣ ꯀꯟꯐ꯭ꯂꯤꯛ ꯑꯅꯤ ꯊꯣꯛ, ꯖꯥꯠ ꯀꯝꯃ꯭ꯌꯨꯅꯤꯇꯤ ꯑꯅꯤꯒ ꯀꯟꯐ꯭ꯂꯤꯛ ꯊꯣꯛꯄꯁꯦ ꯁꯣꯜꯕ ꯇꯧꯕ ꯉꯝꯒꯗꯕ ꯃꯤ ꯀꯅꯥ ꯗꯔꯀꯥꯔ ꯑꯣꯏ? ꯑꯣꯅꯔꯦꯕꯜ ꯆꯤꯐ ꯃꯤꯅꯤꯁꯇꯔꯅ ꯁꯣꯜꯕ ꯇꯧꯕ ꯉꯝꯃꯦ ꯇꯧꯕꯤꯔꯣ꯫ ꯄ꯭ꯔꯖꯥ ꯃꯤꯌꯥꯝꯅ ꯁꯤꯚꯤꯜ ꯑꯣꯔꯒꯅꯥꯏꯖꯦꯁꯟꯁꯤꯡ ꯆꯪꯁꯤꯜꯂꯒ ꯁꯣꯜꯕ ꯇꯧꯕ ꯉꯝꯒꯗꯕ ꯆꯪꯁꯤꯟꯕꯤꯔꯣ꯫ ꯑꯁꯤꯗ ꯋꯦ ꯑꯃꯈꯛ ꯂꯩꯌꯦꯕ꯫ ꯑꯩꯈꯣꯏꯒꯤ ꯒꯚꯔꯟꯃꯦꯟ ꯑꯣꯏꯁꯨ ꯁꯤꯚꯤꯜ ꯑꯣꯔꯒꯅꯥꯏꯖꯦꯁꯟꯁꯤꯡ ꯑꯩꯅ ꯑꯄꯤꯜ ꯇꯧꯖꯅꯤꯡꯕꯗꯤ, ꯒꯚꯔꯟꯃꯦꯟ ꯑꯣꯐ ꯃꯅꯤꯄꯨꯔ ꯗꯤꯁꯤꯖꯟ ꯑꯃꯈꯛ ꯂꯧꯈꯤꯕ ꯃꯇꯝ ꯑꯃꯗ ꯑꯦꯁꯦꯝꯕ꯭ꯂꯤꯗ꯫ ꯍꯧꯖꯤꯛ ꯂꯩꯔꯤꯕ ꯀꯟꯐ꯭ꯂꯤꯛ ꯑꯁꯤꯗ ꯀꯨꯀꯤ ꯍꯥꯏꯕꯒ ꯃꯩꯇꯩ ꯍꯥꯏꯕ ꯑꯅꯤꯒꯤ ꯃꯔꯛꯁꯤꯗ ꯄꯤꯁ ꯄꯥꯝꯕ ꯌꯥꯝ ꯂꯩꯔꯦ꯫ ꯑꯗꯨ ꯄꯤꯁ ꯂꯥꯎꯋꯦ꯫ ꯑꯗꯨꯕꯨ ꯍꯥꯏꯔꯤꯕ ꯀꯨꯀꯤꯁꯤꯒ ꯃꯩꯇꯩꯁꯤꯒ ꯎꯅꯕ ꯌꯥꯗꯕ ꯐꯤꯕꯝꯗ ꯁꯨꯝ ꯂꯩꯔꯒꯗꯤ ꯑꯎ ꯑꯎꯕ ꯃꯐꯝꯗ ꯍꯥꯠꯅ ꯇꯨꯞꯅꯒꯗꯕꯒꯤ ꯋꯥꯈꯜꯂꯣꯟꯗ ꯂꯩꯅꯕ꯫ ꯑꯗꯨꯒ ꯃꯇꯝ ꯂꯩꯕ ꯀꯨꯀꯤꯅꯁꯨ ꯃꯩꯇꯩꯕꯨ ꯁꯨꯝ ꯆꯩ ꯂꯩꯔꯕ, ꯑꯁꯣꯏꯕ ꯌꯦꯡꯉ ꯌꯦꯡꯉꯒ ꯃꯩꯇꯩꯅꯁꯨ ꯀꯨꯀꯤ ꯑꯁꯣꯏꯕ ꯁꯨꯝ ꯌꯦꯡꯉꯒ ꯂꯥꯎꯅꯔ ꯂꯩꯔꯒꯗꯤ ꯃꯅꯤꯄꯨꯔꯁꯦ ꯑꯩꯗꯤ ꯄꯤꯁ ꯂꯥꯛꯀꯗꯕ ꯃꯥꯟꯗꯦ꯫ ꯄꯤꯁ ꯍꯥꯏꯕꯁꯤ ꯂꯥꯞꯊꯣꯛꯈꯤꯒꯅꯤ ꯈꯜꯂꯤ꯫ ꯑꯗꯨꯕꯨ ꯄꯤꯁ ꯍꯥꯏꯕ ꯂꯥꯛꯄ ꯃꯇꯝꯁꯤꯗ ꯄꯤꯁ ꯂꯩꯇ꯭ꯔꯗꯤ ꯃꯅꯤꯄꯨꯔ ꯅꯣꯡꯃ ꯅꯣꯡꯃꯗꯤ ꯀꯥꯏꯍꯟꯅꯤꯡꯗ꯭ꯔꯁꯨ ꯀꯥꯏꯔꯛꯀꯅꯦꯕ꯫ ꯃꯅꯤꯄꯨꯔ ꯀꯥꯏꯍꯜꯂꯣꯏꯁꯤꯗꯤ ꯄꯤꯁ ꯗꯔꯀꯥꯔ ꯑꯣꯏꯌꯦꯕ꯫ ꯑꯩꯈꯣꯏ ꯄꯨꯟꯅ ꯍꯤꯡꯃꯤꯟꯅꯕ ꯑꯃ ꯆꯪꯉꯦꯕ꯫ ꯄꯨꯟꯅ ꯍꯤꯡꯃꯤꯟꯅꯕ ꯉꯝꯗꯕ ꯃꯇꯝꯗꯅꯤ ꯃꯅꯤꯄꯨꯔ ꯀꯥꯏꯔꯛꯇꯣꯏꯁꯦ꯫ ꯑꯣꯖꯥ, ꯑꯗꯣ ꯑꯩꯈꯣꯏ ꯄꯨꯟꯅ ꯍꯤꯡꯃꯤꯟꯅꯕ ꯋꯥꯐꯝꯁꯤ ꯑꯩꯈꯣꯏꯅꯗꯤ ꯑꯗꯨꯝ ꯍꯥꯏꯕ, ꯑꯗꯨꯕꯨ ꯏꯟꯀ꯭ꯂꯨꯗꯤꯡ ꯀꯨꯀꯤꯒꯤ MLA 10 ꯌꯥꯎꯅ ꯁꯦꯄꯔꯦꯠ ꯑꯦꯗꯃꯤꯅꯤꯁꯇ꯭ꯔꯦꯁꯟꯗꯤ ꯐꯣꯡꯅ ꯃꯗꯨ ꯑꯩ ꯊꯝꯖꯔꯛꯀꯦ꯫ ꯑꯗꯨ ꯑꯩ ꯊꯝꯖꯔꯛꯀꯦꯕ꯫ ꯑꯗꯣ ꯍꯧꯖꯤꯛ ꯍꯥꯏꯔꯤꯕ ꯄ꯭ꯔꯖꯥꯁꯤꯡꯁꯨ ꯑꯩꯈꯣꯏ ꯈꯪꯒꯗꯕ ꯑꯃ ꯂꯩ꯫ ꯃꯔꯝꯗꯤ ꯑꯩꯈꯣꯏꯅ ꯀꯨꯀꯤ ꯍꯥꯏꯕꯁꯤ ꯑꯩꯈꯣꯏ ꯃꯣꯏꯒꯤ MLA 10ꯁꯨ ꯌꯥꯎꯔꯤꯅꯤꯀꯣ꯫ ꯃꯇꯝ ꯑꯃꯗ, ꯑꯩ ꯅꯍꯥꯟꯁꯨ ꯍꯥꯏꯈ꯭ꯔꯦ, ꯃꯇꯝ ꯑꯃꯗ ꯀꯩꯗꯧꯏ, 1961 ꯃꯃꯥꯡꯗ ꯂꯩꯕꯗꯤ ꯑꯩꯈꯣꯏ ꯃꯅꯤꯄꯨꯔ ꯁꯤꯇꯤꯖꯦꯟꯅꯦꯅ recognise government of honourable leader of state N ꯕꯤꯔꯦꯟꯅ ꯃꯥꯅꯁꯨ ꯌꯥꯔꯒ ꯍꯥꯎꯁꯇ ꯄꯥꯁ ꯇꯧꯈ꯭ꯔꯕꯅꯦꯕ ꯑꯣꯜꯔꯦꯗꯤ꯫ ꯑꯗꯨ ꯑꯣꯏꯔꯗꯤ ꯃꯃꯥꯡꯗ 61 ꯃꯃꯥꯡ ꯂꯩꯕ ꯀꯨꯀꯤꯁꯤꯡꯕꯨꯗꯤ ꯂꯥꯛꯑꯁꯨ ꯍꯥꯏꯀꯅꯤ ꯍꯥꯏꯔꯒꯗꯤ ꯀꯩ ꯑꯗꯨꯗꯤ ꯃꯅꯤꯄꯨꯔ ꯌꯥꯔꯤꯕ꯭ꯔꯥ? ꯑꯗꯨ ꯑꯣꯏꯔꯗꯤ ꯃꯗꯨꯒ 61 ꯃꯃꯥꯡ ꯂꯩꯕ ꯀꯨꯀꯤꯁꯤꯡ ꯑꯗꯨꯒ ꯄꯨꯟꯅ ꯀꯨꯀꯤ ꯖꯧꯗꯨꯒ ꯄꯨꯜꯂꯒ ꯐꯣꯔꯦꯅꯔ ꯑꯇꯣꯞꯄ 61 ꯃꯇꯨꯡ ꯂꯥꯛꯄ ꯃꯌꯥꯝꯗꯤ ꯑꯩꯈꯣꯏ ꯂꯧꯊꯣꯛꯑꯁꯤꯀꯣ ꯍꯥꯏꯅ ꯍꯥꯎꯁꯇ ꯄꯥꯁ ꯇꯧꯈ꯭ꯔꯕꯅꯦꯕ꯫ ꯑꯗꯨ ꯑꯣꯏꯔꯗꯤ ꯃꯗꯨ ꯃꯣꯏ 10ꯁꯨ ꯌꯥꯎꯔꯤꯅꯦꯕ꯫ ꯑꯗꯨ ꯑꯣꯏꯔꯗꯤ ꯃꯗꯨꯈꯛ ꯈꯟꯗꯣꯛꯂꯒ ꯑꯩꯈꯣꯏꯁꯨ ꯃꯅꯤꯄꯨꯔ ꯄ꯭ꯔꯖꯥ ꯃꯌꯥꯝ, ꯃꯅꯤꯄꯨꯔ ꯁꯤꯚꯤꯜ ꯑꯣꯔꯒꯅꯥꯏꯖꯦꯁꯟꯁꯤꯡ, ꯂꯤꯗꯔꯁꯤꯡ, ꯁ꯭ꯀꯣꯂꯔꯁꯤꯡ ꯄꯨꯝꯅꯃꯛ, ꯄ꯭ꯔꯖꯥ ꯃꯌꯥꯝ ꯄꯨꯝꯅꯃꯛꯅ ꯃꯗꯨ ꯔꯤꯖꯣꯂꯨꯁꯟꯁꯨ ꯁ꯭ꯇꯤꯛ ꯇꯧꯔꯒ ꯑꯩꯈꯣꯏ ꯃꯌꯥꯝ ꯀꯨꯀꯤꯁꯤꯡ ꯈꯔꯁꯨ ꯄꯨꯜꯂꯒ ꯃꯗꯨ ꯑꯩꯈꯣꯏ ꯏꯟꯊꯣꯛꯄ ꯑꯃ ꯆꯪꯉꯦꯕ꯫ ꯑꯗꯨ ꯅꯠꯇꯕꯤꯗ ꯍꯧꯖꯤꯛ ꯃꯅꯤꯄꯨꯔꯁꯤꯗ ꯀꯥꯏꯍꯜꯂꯣꯏꯁꯤ ꯍꯥꯏꯔꯒꯅ ꯀꯝꯃ꯭ꯌꯨꯅꯤꯇꯤ ꯑꯃꯈꯛꯄꯨ ꯃꯅꯤꯄꯨꯔꯗ, ꯑꯦꯛꯖꯥꯝꯄꯜ, ꯍꯧꯖꯤꯛ ꯀꯨꯀꯤ ꯍꯥꯏꯔꯦ꯫ ꯀꯨꯀꯤꯁꯤ ꯃꯅꯤꯄꯨꯔ ꯀꯥꯏꯍꯜꯂꯣꯏꯁꯤ ꯍꯥꯏꯅ ꯀꯨꯀꯤꯁꯤꯕꯨ ꯄꯨꯂꯞ ꯑꯩꯈꯣꯏ ꯂꯩꯔꯤꯕ ꯗꯤꯁꯇ꯭ꯔꯤꯛ ꯃꯔꯤ ꯑꯁꯤꯗ ꯑꯩꯈꯣꯏ ꯃꯅꯤꯄꯨꯔꯗꯒꯤ ꯇꯥꯟꯊꯣꯛꯄ ꯉꯝꯃꯗ꯭ꯔꯕ? ꯄꯨꯝꯅꯃꯛ ꯍꯥꯠꯄ ꯉꯝꯃꯗ꯭ꯔꯕ? ꯃꯗꯨ ꯍꯥꯠꯂꯒ ꯑꯩꯈꯣꯏ ꯄꯤꯁ ꯂꯩꯒꯗ꯭ꯔꯕ? ꯑꯦꯛꯖꯥꯝꯄꯜ, ꯑꯗꯨꯅ 10 MLAs, Manipur ꯀꯟꯅꯤꯡꯕ ꯃꯌꯥꯝ, ꯃꯅꯤꯄꯨꯔ ꯀꯟꯒꯅꯤ ꯍꯥꯏꯅ ꯂꯩꯔꯤꯕ, ꯔꯤꯄ꯭ꯔꯖꯦꯟ ꯇꯧꯔꯤꯕ 60 MLAs ꯃꯅꯨꯡꯗ 10ꯅ ꯃꯅꯤꯄꯨꯔ ꯊꯨꯒꯥꯏꯅꯤ ꯐꯣꯡꯅ ꯂꯥꯎꯕ ꯃꯇꯝꯗ ꯃꯅꯤꯄꯨꯔ ꯀꯟꯅꯤꯡꯕ MLA 50 ꯂꯩꯔꯤꯕ꯫ 50ꯗꯨꯅ ꯍꯧꯖꯤꯛꯀꯤ ꯃꯅꯤꯄꯨꯔ ꯊꯨꯒꯥꯏꯅꯤ ꯍꯥꯏꯔꯤꯕ MLA 10ꯗ ꯀꯩꯒꯤꯅꯣ ꯑꯦꯛꯁꯟ ꯂꯧꯕ ꯉꯝꯗ꯭ꯔꯤꯅꯣ? ꯌꯥꯝ ꯁꯥꯡꯅ ꯄꯤꯕ ꯃꯇꯝ ꯅꯠꯇꯦꯀꯣ꯫ 8 ꯃꯤꯅꯤꯠꯁ ꯄꯤꯕꯗꯨꯗ ꯃꯥꯅ ꯔꯤꯀ꯭ꯋꯦꯁ ꯇꯧꯔꯒ ꯈꯤꯇꯪ ꯍꯦꯟꯅ ꯁꯥꯡꯗꯣꯛꯍꯟꯕꯒꯤ ꯋꯥꯗꯅꯤ, ꯇꯁꯦꯡꯅ ꯌꯥꯝ ꯁꯥꯡꯈꯤꯕ ꯅꯠꯇꯦ꯫ ꯑꯗꯨꯅ ꯍꯥꯏꯅꯤꯡꯉꯥꯏꯕꯨꯗꯤ ꯌꯥꯝ ꯍꯥꯏꯅꯤꯡꯉꯥꯏ ꯂꯩꯔꯒꯁꯨ ꯌꯥꯝ ꯍꯥꯏ ꯌꯥꯗꯕ, ꯑꯗꯨꯅ ꯀꯟꯁꯥꯏꯁ ꯇꯧꯔꯒ ꯄꯨꯊꯣꯔꯛꯄ, ꯁꯦꯂꯦꯟ ꯄꯣꯏꯟꯠ ꯃꯌꯥꯝ ꯄꯨꯊꯣꯔꯛꯄꯅꯦꯅ ꯂꯧꯖꯒꯦ꯫ ꯑꯗꯨꯒ ꯇꯁꯦꯡꯅ ꯑꯩꯈꯣꯏꯅ ꯍꯥꯏꯔꯤꯕ ꯗꯤꯇꯦꯜ ꯃꯌꯥꯝ ꯅꯩꯅꯕ ꯈꯣꯠꯅꯕꯗꯨꯗꯤ ꯑꯗꯨꯒꯤ ꯃꯇꯝꯁꯨ ꯐꯪꯗꯦ, ꯑꯗꯨꯒ ꯃꯌꯥꯝꯁꯨ ꯒ꯭ꯌꯥꯟ ꯇꯥꯔꯣꯏ꯫ ꯔꯦꯖꯤꯁꯇꯔ ꯇꯧꯔꯛꯏꯁꯦ ꯑꯩꯈꯣꯏꯅ, ꯃꯣꯏ ꯃꯄꯥꯟꯗꯩ ꯀꯥꯡꯕꯨ ꯍꯥꯏꯇꯥꯔꯦꯅꯦ, ꯄꯥꯔꯂꯥꯃꯦꯟꯗ ꯐꯝꯃꯤꯁꯤ 500 ꯀꯌꯥꯅꯣ ꯂꯩꯕ ꯐꯝꯕ ꯃꯅꯨꯡꯗ ꯑꯩꯈꯣꯏ ꯃꯤ ꯑꯃꯅꯤ ꯐꯝꯕꯁꯤꯅ ꯑꯩꯈꯣꯏꯒꯤ ꯏꯁꯨ ꯄꯨꯊꯣꯛꯀꯥꯟꯁꯤꯗ ꯐꯖꯅ ꯑꯦꯛꯁꯄ꯭ꯂꯦꯟ ꯇꯧꯉꯝꯗ꯭ꯔꯒꯗꯤ ꯍꯥꯟꯅꯒꯤ ꯍꯦꯗꯂꯥꯏꯟ ꯉꯥꯛꯇ ꯄꯤꯕ ꯍꯥꯏꯇꯥꯔꯦꯅꯦ, ꯅꯠꯇ꯭ꯔ ꯃꯅꯨꯡꯒꯤ ꯃꯌꯥꯝ ꯅꯩꯅꯔꯨꯀꯥꯟꯁꯤꯗ ꯌꯥꯔꯣꯏꯗꯕ ꯄꯣꯠꯁꯨ ꯈꯔ ꯂꯩꯕ꯫ ꯌꯥꯔꯣꯏꯗꯕ ꯍꯥꯏꯗꯤ ꯑꯩꯈꯣꯏ ꯅꯩꯅꯖ ꯑꯩꯈꯣꯏ ꯃꯁꯦꯟ ꯅꯩꯅꯕꯗꯤ ꯌꯥꯕ, ꯑꯗꯨꯒ ꯑꯁꯣꯝꯗꯗꯤ ꯒ꯭ꯌꯥꯟ ꯀꯩꯝ ꯇꯥꯔꯣꯏꯗꯕꯗꯣ꯫ ꯑꯗꯨꯅ ꯑꯍꯥꯟꯕꯗ ꯈꯪꯍꯟꯒꯦ ꯍꯥꯏꯔꯒꯗꯤ ꯁꯤ ꯂꯩꯔꯤꯁꯤ ꯑꯩꯈꯣꯏ ꯁꯤꯗ ꯄꯤꯁ ꯂꯩꯇ꯭ꯔꯦ ꯍꯥꯏꯁꯤ ꯆꯞ ꯆꯥꯅ ꯍꯥꯏꯔꯦ꯫ ꯄꯤꯁ ꯂꯩꯇ꯭ꯔꯦ, ꯄꯤꯁ ꯂꯩꯍꯟꯁꯦ ꯍꯥꯏꯗꯣ꯫ ꯑꯗꯣ ꯌꯥꯝ ꯀꯟꯅ ꯉꯁꯥꯏ ꯍꯥꯏꯁꯤꯅ ꯃꯥꯒꯤ ꯈꯤꯇꯪ ꯍꯦꯟꯅ ꯄ꯭ꯔꯣꯚꯣꯀꯦꯇꯤꯞ ꯑꯣꯏꯅ ꯉꯥꯡꯕ ꯄꯣꯠꯄ ꯌꯥꯎꯔꯛꯏꯗꯨꯗꯤ ꯗꯤꯕꯦꯠꯀꯤ ꯍꯧꯅꯕꯤꯅꯤ꯫ ꯇꯁꯦꯡꯅ ꯑꯩꯈꯣꯏꯒꯤ ꯑꯩꯅ ꯄꯣꯏꯟ ꯑꯃ ꯐ꯭ꯂꯦꯒ ꯇꯧꯔꯀꯥꯟꯁꯤꯗ, ꯗꯤꯕꯦꯠ ꯑꯃꯗ ꯄꯣꯏꯟꯁꯤ ꯂꯣꯏ ꯌꯥꯅꯔꯒ ꯗꯤꯕꯦꯠ ꯂꯩꯇ꯭ꯔꯦꯅ꯫ ꯑꯦ, ꯌꯥꯔꯦ, ꯌꯥꯔꯦ, ꯍꯦꯟꯁꯦꯛ ꯇꯧꯔ ꯂꯣꯏꯗꯧꯔꯒꯗꯤ ꯗꯤꯕꯦꯠ ꯂꯩꯇ꯭ꯔꯦꯕ꯫ ꯑꯗꯨꯅ ꯗꯤꯕꯦꯠꯇ ꯃꯥꯒꯤ ꯗꯤꯕꯦꯠ ꯍꯥꯏꯒꯤ ꯀꯜꯆꯔ ꯑꯁꯤ ꯁꯤꯃꯛꯇꯅꯤ꯫ ꯑꯩꯈꯣꯏꯅ ꯇꯁꯦꯡꯅ ꯑꯩꯈꯣꯏꯒꯤ ꯊꯤꯁꯤꯁ ꯑꯃ ꯄꯨꯊꯣꯔꯒꯗꯤ ꯑꯦꯟꯇꯤꯊꯤꯁꯤꯁ ꯑꯃ ꯄꯨꯊꯣꯛꯑꯒ ꯑꯅꯤꯗꯨ ꯊꯦꯡꯒꯥꯏꯅꯔꯀꯥꯟꯁꯤꯗ ꯄꯨꯟꯅ ꯁꯤꯟꯊꯦꯁꯤꯁ ꯑꯃ ꯁꯦꯝꯕꯒꯤ ꯃꯑꯣꯡꯗꯅꯦꯕ꯫ ꯑꯗꯩ ꯑꯗꯨꯒꯤ ꯇ꯭ꯔꯦꯗꯤꯁꯟꯗꯨ ꯌꯦꯡꯉꯨꯔꯒꯗꯤ ꯀꯩꯁꯨ ꯀꯥꯏꯗꯕ꯭ꯔꯥ ꯍꯥꯏꯅ ꯈꯜꯂꯤ꯫ ꯄꯨꯊꯣꯔꯛꯏꯕ ꯄꯣꯏꯟ ꯃꯌꯥꯝꯗꯨꯁꯨ, ꯑꯗꯨꯒ ꯍꯥꯏꯔꯤꯕ ꯃꯌꯥꯝꯗꯨꯁꯨ ꯑꯩꯈꯣꯏꯒꯤ ꯂꯣꯏꯅꯃꯛꯀꯤ ꯍꯥꯏꯕ, ꯑꯗꯣ ꯉꯁꯥꯏ ꯍꯥꯏꯔꯤꯕ ꯑꯩꯈꯣꯏꯒꯤ, ꯑꯩꯈꯣꯏꯅ ꯍꯦꯛ ꯀꯟꯐ꯭ꯂꯦꯠ ꯇꯧꯕ ꯀꯥꯟꯁꯤꯗ ꯑꯩꯈꯣꯏꯒꯤ ꯃꯌꯥꯝꯅ ꯁꯥꯎꯅꯔꯤꯁꯤ CM ꯁꯤꯟꯗꯣꯛꯑꯣ ꯈꯣꯠꯂꯣ ꯍꯥꯏꯕ ꯀꯥꯟꯁꯤꯗ ꯁꯤꯒꯁꯨ ꯃꯔꯤ ꯂꯩꯅꯔꯣꯏꯗꯕ꯫ ꯑꯩꯈꯣꯏ ꯁꯤꯗ ꯑꯩꯈꯣꯏꯒꯤ ꯃꯅꯤꯄꯨꯔ ꯍꯥꯏ ꯀꯥꯟꯁꯤꯗ ꯉꯁꯥꯏ ꯑꯣꯖꯥꯅ ꯍꯥꯏꯕꯤꯈꯤꯕ ꯑꯗꯨꯃꯥꯏꯅ ꯑꯣꯖꯥ ꯃꯅꯤꯄꯨꯔꯁꯤ ꯀꯟꯕꯁꯤꯗ ꯄꯤꯁ ꯌꯥꯝ ꯗꯔꯀꯥꯔ ꯂꯩ ꯍꯥꯏꯁꯦ꯫ ꯁꯤ ꯍꯥꯏ ꯀꯥꯟꯁꯤꯗ ꯑꯩꯈꯣꯏꯒꯤ ꯄꯤꯁ ꯍꯧꯖꯤꯛ ꯃꯅꯤꯄꯨꯔꯒꯤ ꯏꯟꯇꯔꯦꯁꯁꯤ ꯄ꯭ꯔꯣꯖꯦꯛ ꯇꯧ ꯀꯥꯟꯁꯤꯗ ꯀꯅꯥ ꯀꯅꯥ ꯁꯦ CM ꯍꯥꯏꯔꯣꯅꯦ, CM ꯅꯠꯇ꯭ꯔꯒꯁꯨ ꯑꯦꯅꯤꯕꯣꯗꯤ, DGP ꯍꯥꯏꯔꯣ, ꯊꯝꯃꯒ ꯐꯗꯣꯏꯔꯥ ꯊꯝꯗ꯭ꯔ ꯐꯠꯇ꯭ꯔꯣꯏ ꯍꯥꯏ ꯀꯥꯟꯁꯤꯗ ꯑꯩꯈꯣꯏꯅ ꯁꯤ ꯑꯣꯏꯔꯒꯗꯤ ꯂꯥꯟ ꯉꯝꯃꯦ ꯉꯝꯗ꯭ꯔꯦ ꯄꯣꯖꯤꯁꯟ ꯑꯣꯇꯣ ꯑꯣꯇꯣ ꯑꯣꯏꯗꯅ ꯃꯅꯤꯄꯨꯔ ꯀꯟꯗꯤ ꯍꯥꯏꯔꯒꯗꯤ ꯀꯔꯤ ꯀꯣꯝꯕꯤꯅꯦꯁꯟ ꯏꯐ ꯐꯩ ꯁꯤ ꯌꯦꯡꯉꯀꯥꯟꯗ ꯊꯝꯕꯒꯤ ꯃꯑꯣꯡꯗꯨꯅꯦꯕ꯫ ꯑꯗꯣ ꯃꯥꯒꯤꯗꯨꯁꯨ ꯃꯥ ꯍꯥꯏ ꯂꯣꯏ ꯌꯥꯁꯤ ꯍꯥꯏꯕ ꯅꯠꯇꯦ, ꯃꯥꯒꯤꯁꯨ ꯃꯥꯒꯤ ꯐꯣꯔꯃꯨꯂꯥ ꯑꯃ ꯄꯨꯊꯣꯛꯆꯔꯒ ꯍꯥꯏꯔꯛꯄꯅꯤ꯫ ꯃꯥꯁꯨ ꯍꯥꯏꯕꯗꯨꯗ ꯉꯁꯥꯏ ꯗꯤꯕꯦꯠꯀꯤ ꯃꯑꯣꯡꯗꯨꯗ ꯀꯟꯅ ꯍꯥꯏꯕꯒꯤ ꯃꯥꯁꯨ ꯑꯣꯄꯣꯖꯤꯁꯟ ꯂꯩꯕꯅꯤꯅ ꯐꯣꯔꯁꯐꯨꯜꯂꯤ ꯍꯥꯏꯔꯛꯄ ꯋꯥꯗꯅꯦꯕ꯫ ꯃꯥꯒꯤ ꯄꯣꯏꯟ ꯑꯣꯐ ꯚ꯭ꯌꯨ ꯄꯨꯊꯣꯛ, ꯃꯥ ꯑꯗꯨ ꯍꯥꯏꯔꯦ, ꯃꯥ ꯍꯥꯏꯔꯦꯅ ꯂꯣꯏꯕꯁꯨ ꯅꯠꯇꯦ꯫ ꯑꯗꯨꯒꯤ ꯔꯤꯄ꯭ꯂꯥꯏꯁꯨ ꯄꯤꯅꯔꯛꯀꯅꯤ꯫ ꯑꯗꯣ ꯍꯧꯖꯤꯛꯐꯥꯎ ꯀꯩꯅꯣꯁꯨ ꯄꯤꯅꯔꯛꯏꯁꯤꯅ, ꯑꯩꯈꯣꯏ ꯃꯤꯗꯤꯌꯥꯗꯁꯨ ꯄꯤꯅꯔꯛꯏꯁꯤꯅ꯫ ꯑꯗꯨ ꯔꯤꯄ꯭ꯂꯥꯏ ꯉꯁꯥꯏ ꯗꯤꯕꯦꯠ ꯍꯥꯏꯕꯁꯤꯗ ꯋꯥꯟ ꯁꯥꯏꯗꯅ ꯉꯥꯡꯕꯗꯨꯅ ꯂꯣꯏ ꯂꯣꯏꯔꯦ ꯍꯥꯏꯕ ꯅꯠꯇꯦꯕ꯫ ꯃꯥꯏ ꯃꯥꯏ ꯁꯥꯏꯠꯀꯤ ꯄꯨꯊꯣꯛꯅꯔꯛꯄ ꯋꯥꯅꯤ꯫ ꯑꯗ ꯉꯁꯥꯏꯒꯤ ꯑꯩꯈꯣꯏꯒꯤ ꯃꯌꯥꯝ ꯍꯦꯛ ꯈꯠꯅ ꯀꯥꯟꯁꯤꯗ ꯀ꯭ꯂꯤꯞ ꯃꯇꯦꯛꯀ ꯂꯧꯊꯣꯛꯑꯒ, ꯌꯥꯝ ꯄ꯭ꯔꯣꯚꯣꯀꯦꯇꯤꯞ ꯑꯣꯏꯕ ꯀ꯭ꯂꯤꯞ ꯑꯗꯨ ꯉꯥꯛꯇ ꯂꯧꯊꯣꯛꯑꯒ ꯊꯥꯡꯒꯠꯂꯛꯄ, ꯄꯨꯂꯞ ꯁ꯭ꯄꯤꯆ ꯄꯨꯂꯞ ꯑꯣꯏꯅ ꯍꯥꯞꯄꯛꯇꯕ ꯑꯁꯤ ꯀꯥꯏꯁꯦ ꯌꯥꯝ ꯌꯥꯎꯅꯩꯗꯅ꯫ ꯃꯥꯏ ꯃꯥꯏꯒꯤ ꯑꯦꯖꯦꯟꯗꯥꯒꯤ ꯃꯇꯨꯡ ꯏꯟꯅ ꯃꯥꯏ ꯁꯦꯝꯅꯔꯛꯄ ꯀꯥꯏꯁꯦ ꯌꯥꯎꯕꯁꯤꯗ ꯌꯦꯡꯕ ꯅꯨꯡꯉꯥꯏꯇꯕꯁꯨ ꯌꯥꯎꯔꯛꯑꯦ꯫ ꯑꯗꯨꯒ ꯑꯩꯈꯣꯏꯅ ꯑꯥꯎꯠ ꯑꯣꯐ ꯀꯣꯟꯇꯦꯛꯁꯇ ꯑꯩꯅ ꯍꯥꯏꯈꯤꯕ ꯋꯥꯍꯩꯁꯤꯗ ꯀꯣꯟꯇꯦꯛꯁ ꯆꯥꯎꯅ ꯌꯦꯡꯉꯀꯥꯟꯁꯤꯗ ꯑꯗꯨꯒꯤ ꯃꯤꯅꯤꯡꯗꯨꯒ ꯃꯇꯦꯛ ꯑꯃ ꯂꯧꯊꯣꯛꯑꯒ, "ꯑꯦ, ꯃꯤ ꯑꯁꯤꯗꯤ ꯐꯨꯒꯗꯧꯅꯤ" ꯍꯥꯏꯔꯣꯅꯦ꯫ ꯐꯨꯒꯗꯧꯁꯦ ꯑꯩꯈꯣꯏ ꯂꯥꯟ ꯇꯧꯔꯒꯗꯤ ꯁꯦ ꯂꯥꯟꯃꯤꯅ ꯃꯤ ꯍꯥꯠꯄꯁꯤ ꯀꯩꯁꯨ ꯇꯧꯗꯦ ꯍꯥꯏꯕꯁꯤ ꯏꯟꯇꯔꯅꯦꯁꯅꯦꯜ ꯂꯣꯗ ꯌꯥꯎꯔꯤꯅꯦ꯫ ꯑꯩꯈꯣꯏꯒꯤ ꯋꯥꯔ ꯂꯩꯀꯥꯟꯁꯤꯗ ꯃꯤ ꯍꯥꯠꯅꯕ ꯍꯥꯏꯁꯤ ꯃꯁꯥꯅ ꯇꯥꯕꯅꯤ꯫ ꯑꯗꯨ ꯖꯦꯅꯦꯚꯥ ꯀꯟꯚꯦꯟꯁꯟ ꯁꯦꯝꯃꯒ ꯁꯨꯃꯥꯏꯅ ꯇꯧꯕꯗꯤ ꯍꯥꯠꯅꯒꯨꯝꯁꯤ ꯀꯥꯏꯅ ꯁꯦꯝꯃꯤꯗꯅ꯫ ꯑꯗꯩ ꯑꯗꯨ ꯁꯨꯝ ꯑꯗꯨ ꯃꯌꯥꯝꯁꯤ ꯁꯥꯡꯅ ꯉꯥꯡ ꯀꯥꯟꯁꯤꯗ ꯃꯤ ꯍꯥꯠꯄ ꯀꯩꯁꯨ ꯀꯥꯏꯗꯦꯅ ꯍꯥꯏ ꯀꯥꯟꯁꯤꯗ, ꯀꯣꯟꯇꯦꯛꯁꯇꯨꯗ ꯍꯥꯏ ꯀꯥꯟꯗꯗꯤ, ꯑꯆꯧꯕ ꯀꯣꯟꯇꯦꯛꯁꯇꯨꯗ ꯖꯦꯅꯦꯚꯥ ꯀꯟꯚꯦꯟꯁꯟ ꯔꯤꯁꯇ꯭ꯔꯤꯛ ꯇꯧꯁꯤ, ꯂꯥꯟꯒꯤ ꯚꯥꯏꯑꯣꯂꯦꯟꯁ ꯔꯤꯁꯇ꯭ꯔꯤꯛ ꯇꯧꯁꯤ, ꯂꯥꯟ ꯑꯁꯤ ꯂꯩꯇ꯭ꯔꯒꯗꯤ ꯐꯩ, ꯑꯗꯨ ꯂꯩꯔꯒꯗꯤ ꯃꯤ ꯍꯥꯠꯅꯕꯁꯤ ꯃꯁꯥ ꯇꯥꯕꯅꯤ ꯀꯥꯏ ꯍꯥꯏꯁꯤꯗ, ꯀꯣꯠ ꯇꯧꯕꯤꯗꯅ ꯃꯤ ꯍꯥꯠꯅꯕ ꯍꯥꯏꯁꯤ ꯃꯁꯥ ꯇꯥꯕꯅꯤ ꯀꯣꯠ ꯇꯧꯕꯤꯔꯒꯗꯤ ꯌꯥꯝ ꯊꯤꯅ ꯐꯠꯇꯕ, ꯑꯩꯅ ꯐꯠꯇ ꯉꯥꯡ ꯃꯥꯜꯂꯤꯅ꯫ ꯄꯨꯂꯞ ꯑꯃꯨꯛ ꯌꯦꯡꯕ ꯑꯃ ꯗꯔꯀꯥꯔ ꯂꯩ꯫ ꯄꯨꯂꯞ ꯌꯦꯡ ꯀꯥꯟꯁꯤꯗꯤ ꯉꯁꯥꯏ ꯍꯥꯏꯔꯤꯕ ꯀꯣꯟꯇꯦꯛꯁ ꯂꯥꯛ ꯀꯥꯟꯁꯤꯗꯤ, "ꯑꯦ, ꯃꯥ ꯍꯥꯏꯁꯦ ꯑꯗꯨꯅꯤ" ꯍꯥꯏꯕ ꯂꯩꯅ꯫ ꯁꯨꯃꯥꯏꯅ ꯌꯦꯡꯕ ꯑꯃꯁꯨ ꯗꯔꯀꯥꯔ ꯂꯩ꯫ ꯑꯗ ꯑꯗꯨꯒꯤ ꯄꯣꯠꯁꯤ ꯏꯌꯥꯎ ꯌꯥꯎꯗꯅ, ꯑꯥꯎꯠ ꯑꯣꯐ ꯀꯣꯟꯇꯦꯛꯁꯇ ꯃꯆꯦꯠ ꯑꯃ ꯂꯧꯊꯣꯛꯑꯒ ꯀꯣꯠ ꯇꯧꯔ ꯀꯥꯟꯁꯤꯗ ꯂꯥꯟꯅ ꯎꯕꯒꯤ ꯅꯠꯇ꯭ꯔꯒ ꯃꯥꯏꯀꯩ ꯑꯩꯅ ꯎꯍꯟꯅꯤꯡꯉꯤ ꯃꯥꯏꯀꯩꯗ ꯎꯕꯒꯤ ꯃꯥꯅ ꯍꯥꯏꯖꯔꯤ ꯅꯠꯇꯕ ꯑꯗꯨꯝ ꯄꯣꯠꯁꯨ ꯈꯔ ꯌꯥꯎꯅꯕꯒꯤ ꯄꯣꯠꯁꯤ ꯎꯏ꯫ ꯑꯗꯣ ꯁꯤꯒꯤꯁꯤꯗ ꯑꯩꯅ ꯍꯥꯏꯖꯅꯤꯡꯉꯤꯁꯤ, ꯗꯤꯕꯦꯠ ꯈꯨꯗꯤꯡꯃꯛꯇꯁꯨ ꯑꯩꯈꯣꯏꯒꯤ ꯗꯤꯕꯦꯠꯇ ꯅꯠꯇꯕꯤꯗ ꯑꯩꯈꯣꯏꯒꯤ ꯁꯝꯅ ꯍꯥꯏꯔ ꯀꯥꯟꯁꯤꯗ, ꯒꯚꯔꯟꯃꯦꯟ ꯑꯣꯐ ꯏꯟꯗꯤꯌꯥꯒꯤ ꯄꯤꯁ ꯇꯣꯛ ꯇꯧꯔ ꯀꯥꯟꯁꯤꯗ ꯄꯦꯔꯥꯃꯤꯇꯔ ꯑꯇꯩ ꯑꯃ ꯊꯝꯗꯕꯤ ꯇꯧꯔꯦ ꯍꯥꯏꯔꯒꯁꯨ ꯀꯟꯁꯇꯤꯇ꯭ꯌꯨꯁꯟ ꯑꯃ ꯂꯩ ꯁꯤ ꯃꯅꯨꯡꯗ ꯍꯥꯏ ꯀꯥꯟꯁꯤꯗ, ꯋꯤꯗꯤꯟ ꯗ ꯀꯟꯁꯇꯤꯇ꯭ꯌꯨꯁꯟ ꯍꯥꯏꯔꯦꯅ, ꯀꯟꯁꯇꯤꯇ꯭ꯌꯨꯁꯟ ꯏꯁ ꯁꯦꯀ꯭ꯔꯦꯠ ꯍꯥꯏꯕ ꯄꯣꯠꯇꯨꯅꯦꯕ꯫ ꯑꯗꯨꯃꯥꯏꯅ ꯇꯧꯗꯅ ꯑꯩꯈꯣꯏꯁꯨ ꯑꯦꯅꯤ ꯗꯤꯕꯦꯠ ꯇꯧꯕ ꯀꯥꯟꯁꯤꯗ ꯑꯩꯅ ꯍꯥꯏꯅꯤꯡꯉꯦ ꯍꯥꯏꯌꯨ, ꯕꯠ ꯃꯅꯤꯄꯨꯔ ꯍꯥꯏꯕꯁꯤꯗꯤ ꯌꯥꯗꯦ, ꯃꯅꯤꯄꯨꯔ ꯐꯥꯔꯁ, ꯃꯅꯤꯄꯨꯔꯒꯤ ꯏꯟꯇꯔꯦꯁꯁꯤ ꯀꯥꯏꯍꯟ ꯌꯥꯗꯦ꯫ ꯃꯅꯤꯄꯨꯔ ꯏꯟꯇꯔꯦꯁꯁꯤꯗ, how do I define Manipur interest ꯍꯥꯏꯁꯤꯗ, CM ꯂꯩꯍꯟꯁꯤ, CM ꯂꯩꯍꯟꯒꯨꯝꯁꯤ ꯍꯥꯏꯁꯤꯗꯤ, ꯃꯥꯏ ꯃꯥꯏ ꯑꯣꯄꯤꯅꯤꯌꯟ ꯃꯇꯨꯡ ꯍꯥꯏꯖꯁꯅꯨ꯫ CM ꯂꯩꯔ ꯐꯅꯤ ꯍꯥꯏꯕ ꯀꯩꯁꯨ ꯍꯥꯏꯖꯁꯅꯨ, CM ꯂꯩꯇ꯭ꯔ ꯐꯅꯤ ꯍꯥꯏꯕꯁꯨ ꯍꯥꯏꯖꯁꯅꯨ꯫ ꯑꯗ ꯀꯩꯁꯨ ꯑꯗꯩ ꯁꯥꯎꯅꯤꯡꯉꯥꯏ ꯂꯩꯇꯦ꯫ ꯑꯗ ꯑꯩꯈꯣꯏ ꯃꯅꯤꯄꯨꯔ ꯏꯟꯇꯔꯦꯁꯁꯨ ꯁꯣꯛꯇ꯭ꯔꯒꯗꯤ, ꯃꯅꯤꯄꯨꯔ ꯏꯟꯇꯔꯦꯁꯁꯨ ꯄ꯭ꯔꯣꯃꯣꯠ ꯇꯧꯔꯒꯗꯤ, ꯗꯤꯕꯦꯠ ꯇꯧꯅꯔꯒ ꯋꯥꯠ ꯏꯁ ꯕꯦꯁ ꯁꯣꯂꯨꯁꯟ ꯄꯨꯊꯣꯛꯀꯗꯧꯅꯤꯅ꯫ ꯑꯗ ꯑꯃ ꯑꯩꯈꯣꯏꯅ ꯍꯦꯛꯇ ꯁꯦ ꯑꯗꯨꯒꯤ ꯀꯩꯅꯣꯃꯗꯤ ꯄꯟ ꯌꯥꯔꯣꯏ ꯍꯥꯏꯕ ꯃꯑꯣꯡꯁꯦ, ꯀꯝꯃ꯭ꯌꯨꯅꯤꯇꯤ ꯑꯃ ꯄꯟ ꯌꯥꯔꯣꯏ꯫ ꯑꯗꯨ ꯁꯤ ꯍꯥꯏꯕꯁꯤꯗꯤ, ꯁꯤꯗꯤ ꯌꯥꯝ ꯂꯥꯜꯂꯦꯕ꯫ ꯁꯨꯝ ꯇꯁꯦꯡꯅ ꯑꯗꯣ ꯂꯣꯏꯅꯃꯛ ꯁꯤ ꯃꯇꯥꯡꯁꯤꯗ ꯃꯔꯛ ꯊꯠꯅ ꯑꯩꯅ ꯂꯥꯛꯆꯅꯤꯡꯕꯁꯤ, ꯉꯁꯤꯃꯛ ꯑꯩꯈꯣꯏ BJP Manipur ꯄ꯭ꯔꯗꯦꯁꯀꯤ ꯃꯥꯏꯀꯩꯗꯒꯤ ꯄ꯭ꯔꯦꯁ ꯃꯤꯠ ꯑꯃ ꯇꯧꯋꯦ ꯍꯥꯏꯇꯥꯔꯦ꯫ ꯄ꯭ꯔꯦꯁ ꯃꯤꯠꯁꯤꯗ ꯑꯩꯈꯣꯏꯒꯤ BJPꯒꯤ MLA ꯏꯕꯣꯝꯆꯥꯅ ꯍꯥꯏꯕꯁꯤ, ꯑꯜꯐ꯭ꯔꯦꯗ ꯑꯥꯔꯊꯔꯅ ꯉꯔꯥꯡ ꯄꯤꯈꯤꯕ ꯁ꯭ꯇꯦꯠꯃꯦꯟꯁꯤ, ꯄꯥꯔꯂꯥꯃꯦꯟꯇ ꯄꯤꯈꯤꯕ ꯃꯍꯥꯛꯀꯤ ꯁ꯭ꯇꯦꯠꯃꯦꯟꯁꯤꯗ, ꯋꯥꯟ ꯀꯝꯃ꯭ꯌꯨꯅꯤꯇꯤ ꯑꯃꯅ ꯍꯥꯏꯕꯒꯤ ꯃꯇꯨꯡ ꯏꯟꯅ, ꯍꯥꯏꯔꯤꯕ ꯆꯤꯐ ꯃꯤꯅꯤꯁꯇꯔꯅ ꯃꯅꯤꯄꯨꯔꯒꯤ ꯏꯔꯥꯡꯁꯦ ꯊꯣꯛꯍꯟꯕꯅꯤ, ꯃꯅꯤꯄꯨꯔꯒꯤ ꯏꯔꯥꯡꯁꯦ ꯍꯧꯔꯛꯐꯝꯁꯦ ꯆꯤꯐ ꯃꯤꯅꯤꯁꯇꯔꯅꯤ ꯍꯥꯏꯕ ꯇꯥꯔꯦ꯫ ꯑꯗꯨꯅ ꯆꯤꯐ ꯃꯤꯅꯤꯁꯇꯔꯁꯤ ꯁꯤꯟꯗꯣꯛꯀꯗꯕꯅꯤ, ꯃꯍꯥꯛ ꯁꯤꯟꯗꯣꯛꯑꯒ ꯃꯅꯤꯄꯨꯔꯗ ꯅꯣꯔꯃꯦꯜꯁꯤ ꯄꯨꯔꯛꯄ ꯉꯝꯒꯅꯤ꯫ ꯑꯗꯨꯒ ꯄ꯭ꯔꯥꯏꯝ ꯃꯤꯅꯤꯁꯇꯔꯅ ꯍꯧꯖꯤꯛꯐꯥꯎꯗ ꯂꯦꯝꯍꯧꯔꯤꯕ 49 MLAꯁꯤꯡ ꯃꯔꯛꯇꯒꯤ ꯆꯤꯐ ꯃꯤꯅꯤꯁꯇꯔ ꯑꯃ ꯈꯟꯕ ꯉꯝꯗ꯭ꯔꯤꯕꯁꯤ ꯀꯔꯤꯒꯤꯅꯣ? ꯑꯁꯨꯛ ꯂꯥꯏꯕ ꯊꯕꯛꯁꯤꯐꯥꯎꯗ ꯇꯧꯕ ꯉꯝꯗ꯭ꯔꯤꯕꯁꯤ ꯀꯔꯤꯒꯤꯅꯣ ꯍꯥꯏꯕ ꯋꯥꯐꯝ ꯐꯣꯡꯗꯣꯛꯄꯁꯤ ꯋꯥꯀꯥꯏ ꯑꯣꯏꯅ ꯂꯧꯕ ꯍꯥꯏꯇꯥꯔꯦ BJPꯒꯤ ꯁꯥꯏꯠꯇꯒꯤ꯫ ꯃꯥꯅ ꯄꯤꯔꯤꯕ ꯋꯥꯐꯝꯁꯤ ꯋꯥꯀꯥꯏ ꯑꯣꯏꯅ ꯂꯧꯏ, ꯄꯣꯂꯤꯇꯤꯀꯂꯥꯏꯁ ꯇꯧꯕꯅꯤ ꯍꯥꯏꯅ ꯂꯧꯏ꯫ ꯁꯤ ꯃꯇꯥꯡꯁꯤꯗꯗꯤ ꯑꯣꯖꯥ ꯃꯤꯠꯌꯦꯡꯗ ꯁꯤꯒꯤꯁꯦ ꯉꯁꯥꯏ ꯑꯩ ꯍꯥꯏꯗ꯭ꯔꯥ, ꯑꯩꯈꯣꯏ ꯗꯤꯕꯦꯠ ꯍꯥꯏꯁꯤꯗ ꯄꯣꯏꯟ ꯑꯃ ꯄꯨꯊꯣꯛꯄꯁꯤ ꯀꯩꯁꯨ ꯀꯥꯏꯗꯦꯕ꯫ ꯑꯩꯅ ꯗꯤꯕꯦꯠꯀꯤ, ꯀꯣꯂꯦꯖ ꯗꯤꯕꯦꯠ ꯍꯥꯏꯔꯣꯅꯦ, ꯅꯪ ꯑꯣꯄꯣꯖ ꯇꯧꯗꯣꯏꯔꯥ, ꯑꯦꯒꯦꯟꯁ ꯂꯩꯗꯣꯏꯔꯥ ꯍꯥꯟꯅ ꯍꯪꯉꯤꯗꯅ꯫ ꯅꯠꯇ꯭ꯔ ꯅꯪ ꯅ꯭ꯌꯨꯇ꯭ꯔꯦꯜ ꯉꯥꯡꯉꯣ ꯍꯥꯏꯔꯗꯤ ꯀꯅꯥꯝ ꯍꯥꯏꯔꯣꯏꯗꯅ꯫ ꯑꯗꯨꯒꯤ ꯄꯣꯠꯇꯨ ꯈꯤꯇꯪ ꯈꯪꯗ ꯑꯩꯈꯣꯏꯅ ꯇꯁꯦꯡꯅ ꯃꯥꯏꯅ ꯉꯥꯡꯉꯤꯗꯨ ꯗꯤꯕꯦꯠꯀꯤ ꯁꯥꯏꯠ ꯑꯃꯗ ꯂꯩꯔ ꯉꯥꯡꯉꯛꯏꯅꯦ꯫ ꯗꯤꯕꯦꯠ ꯁꯥꯏꯠ ꯑꯃ ꯉꯥꯡꯕ ꯍꯥꯏꯁꯦ ꯑꯗꯨꯅ ꯐꯥꯏꯅꯦꯜ ꯑꯟꯁꯔ ꯅꯠꯇꯦ꯫ ꯑꯗꯨ ꯍꯥꯏꯁꯦ ꯈꯪꯃꯤꯟꯅꯔꯒꯗꯤ ꯃꯥꯅ ꯉꯥꯡꯉꯤꯗꯨ ꯈꯤꯇꯪ ꯁꯥꯏꯠ ꯑꯃ ꯉꯥꯡꯖꯔꯒꯁꯨ ꯗꯤꯕꯦꯠꯀꯤ ꯍꯧꯅꯕꯤ ꯃꯥꯗꯤ ꯁꯥꯏꯠ ꯑꯃ ꯂꯦꯞꯄ ꯉꯥꯡꯕꯅꯤ, ꯁꯥꯏꯠ ꯑꯅꯤꯃꯛꯇ ꯂꯦꯞꯄ ꯉꯥꯡꯕ ꯅꯠꯇꯦ꯫ ꯃꯥ ꯁ꯭ꯄꯤꯀꯔ ꯑꯣꯏꯅ ꯐꯝꯃꯒ ꯃꯥꯏ ꯉꯥꯡꯉꯗꯤ ꯌꯥꯔꯣꯏ꯫ ꯀꯩꯅꯣ, ꯁ꯭ꯄꯤꯀꯔ ꯍꯥꯏꯗꯨꯗꯤ ꯃꯥꯗꯤ ꯑꯥꯔꯕꯤꯇ꯭ꯔꯦꯠ ꯇꯧꯗꯣꯏꯅꯤ, ꯑꯅꯤꯒꯤ ꯁꯣꯝꯅ ꯑꯃ ꯍꯥꯏꯔ ꯁꯣꯝꯅ ꯍꯥꯏꯗꯣꯏꯅ꯫ ꯑꯗꯨꯒꯤ ꯄꯣꯖꯤꯁꯟ ꯂꯩꯔꯝꯃꯗꯤ ꯃꯥ ꯉꯥꯡꯉꯤꯗꯨ ꯌꯥꯔꯣꯏꯕ꯫ ꯅꯠꯇꯅ ꯃꯥꯅ ꯑꯣꯄꯣꯖꯤꯁꯟ ꯁꯥꯏꯠꯇ ꯐꯝꯅꯤ ꯈꯪꯗꯦ, ꯅꯠꯇ꯭ꯔꯒ ꯔꯨꯂꯤꯡ ꯇ꯭ꯔꯦꯖꯔꯤ ꯕꯦꯟꯆꯇ ꯐꯝꯅꯤ ꯈꯪꯗꯦ, ꯑꯅꯤ ꯂꯩꯀꯥꯟꯁꯤꯗꯤ ꯃꯥꯏ ꯃꯥꯏ ꯄꯣꯏꯟꯠꯇꯨ ꯄꯨꯊꯣꯛꯅ ꯉꯥꯡꯅꯗꯣꯏꯅꯤꯅ꯫ ꯑꯗꯣ ꯃꯥꯒꯤ ꯑꯣꯄꯣꯖꯤꯁꯟ ꯁꯥꯏꯠꯇ ꯐꯝꯕꯅꯤꯅ ꯃꯥꯒꯤ ꯑꯣꯄꯣꯖꯤꯁꯟ ꯄꯣꯏꯟꯠ ꯑꯣꯐ ꯚ꯭ꯌꯨ ꯊꯣꯛꯂꯛꯀꯥꯟꯁꯤꯗ ꯑꯗꯨ ꯂꯥꯜꯂꯦ ꯍꯥꯏꯗꯤ ꯌꯥꯔꯣꯏꯕ꯫ ꯃꯥꯏ ꯍꯥꯏꯗꯨꯗꯤ ꯄ꯭ꯔꯣꯚꯣꯀꯦꯇꯤꯚ ꯑꯣꯏꯔꯝꯕ ꯌꯥꯏ, ꯑꯣꯏꯔꯒꯁꯨ ꯃꯥꯅ ꯍꯥꯏꯗꯨꯅ ꯂꯣꯏ ꯆꯨꯝꯃꯦ ꯍꯥꯏꯁꯨ ꯌꯥꯔꯣꯏ꯫ ꯑꯗꯨ ꯑꯣꯏꯔꯒꯁꯨ ꯉꯁꯥꯏ ꯗꯤꯕꯦꯠꯇꯨ ꯄ꯭ꯔꯣꯃꯣꯠ ꯇꯧꯀꯥꯟꯁꯤꯗ, ꯗꯤꯕꯦꯠꯁꯤ ꯄꯨꯊꯣꯛꯀꯥꯟꯗ, ꯗꯤꯕꯦꯠ ꯌꯥꯎꯗ꯭ꯔꯒꯗꯤ ꯉꯁꯥꯏ ꯄꯥꯔꯂꯥꯃꯦꯟꯠ ꯀꯥꯟꯗ ꯇꯧꯗ꯭ꯔꯁꯨ ꯌꯥꯔꯦ꯫ ꯄꯥꯔꯂꯥꯃꯦꯟꯠ ꯂꯩꯔꯒꯨꯝꯁꯤ, ꯑꯦꯁꯦꯝꯕ꯭ꯂꯤ ꯂꯩꯔꯒꯨꯝꯁꯤ, ꯗꯤꯕꯦꯠ ꯌꯥꯎꯗ꯭ꯔ ꯀꯩ ꯀꯥꯟꯗꯣꯏꯅꯣ ꯍꯥꯏꯁꯦ? ꯑꯩꯈꯣꯏ ꯌꯥꯅꯔ ꯂꯣꯏꯔꯦ, ꯈꯨꯕꯥꯛ ꯈꯨꯃꯤꯟꯅꯔꯒ ꯄꯩꯁꯥ ꯑꯗꯨ ꯀꯥꯏꯔꯁꯤ ꯍꯥꯏꯕ ꯌꯥꯃꯤꯟꯅ ꯇꯣꯛꯏꯗꯅ꯫ ꯌꯥꯏ ꯌꯥꯗꯦ ꯍꯥꯏꯔ ꯀꯥꯟꯁꯤꯗ ꯗꯤꯕꯦꯠ ꯊꯣꯛꯂꯛꯇꯣꯏꯅꯤ꯫ ꯌꯥꯏ ꯌꯥꯗꯦ ꯍꯥꯏꯁꯤ ꯊꯣꯛꯂꯛꯀꯥꯟꯁꯤꯗ ꯑꯩꯈꯣꯏ ꯑꯆꯨꯝꯕ ꯊꯣꯛꯂꯛꯇꯣꯏꯅꯤ ꯍꯥꯏꯕ ꯄꯣꯠꯁꯤ ꯈꯪꯕ ꯇꯥꯕꯅꯦꯕ꯫ ꯌꯥꯗꯦ ꯍꯥꯏꯔꯤ ꯀꯥꯡꯕꯨꯁꯨ ꯑꯦꯄ꯭ꯔꯤꯁꯤꯌꯦꯠ ꯇꯧꯁꯤ, ꯌꯥꯏ ꯍꯥꯏꯔꯤ ꯀꯥꯡꯕꯨꯁꯨ ꯑꯦꯄ꯭ꯔꯤꯁꯤꯌꯦꯠ ꯇꯧꯁꯤ꯫ ꯑꯗꯨꯒꯤ ꯃꯇꯨꯡ ꯏꯟꯅ ꯗꯤꯕꯦꯠ ꯇꯧꯔꯀꯥꯟꯁꯤꯗ, ꯗꯤꯕꯦꯠꯇꯨꯗ ꯍꯥꯏꯁꯤꯅꯦ, ꯄꯣꯏꯟꯠ ꯃꯌꯥꯝ ꯄꯨꯊꯣꯛꯅꯔꯒ, "ꯑꯦ, ꯑꯗꯨꯗꯤ ꯆꯨꯝꯃꯤꯅꯦ, ꯆꯨꯝꯃꯤꯅꯦ", ꯄꯣꯏꯟꯠꯇꯨꯒꯤ ꯃꯇꯨꯡ ꯏꯟꯅ, ꯀꯟꯁꯦꯟꯁꯁ ꯑꯃ ꯃꯌꯥꯝꯗꯤ, "ꯁꯤ ꯐꯥꯎꯗꯤ ꯌꯥꯃꯤꯟꯅꯔꯁꯤꯀꯣ" ꯍꯥꯏ ꯌꯥꯕꯗꯣ, ꯑꯗꯨ ꯇꯥꯃꯤꯟꯅꯁꯦ ꯍꯥꯏꯕꯅꯦꯕ꯫ ꯑꯗꯨꯅ ꯑꯩꯗꯤ ꯀꯩꯁꯨ ꯀꯥꯏꯗꯕ ꯍꯥꯏꯅ ꯈꯜꯂꯤ꯫ ꯃꯥꯅ ꯄ꯭ꯔꯣꯚꯣꯀꯦꯇꯤꯚ ꯀꯩꯅꯣ ꯈꯔ, ꯄꯣꯏꯟꯠ ꯈꯔ ꯄꯨꯊꯣꯔꯒꯁꯨ, ꯗꯤꯕꯦꯇꯤꯡ ꯄꯣꯏꯟꯠꯅꯤ ꯄꯨꯊꯣꯔꯛꯏꯗꯣ ꯍꯥꯏꯕꯁꯦ ꯂꯧꯃꯤꯟꯅꯔꯒ, ꯑꯗꯨꯒ ꯑꯩꯈꯣꯏꯅ ꯅꯨꯡꯉꯥꯏꯔꯗꯤ ꯑꯩꯈꯣꯏꯒꯤ MP ꯑꯅꯤ ꯆꯠꯈꯤꯕꯁꯤꯗ ꯑꯅꯤꯃꯛ ꯌꯥꯝ ꯑꯥꯔꯇꯤꯀꯨꯂꯦꯠ ꯑꯣꯏ, ꯊꯣꯛꯂꯛꯑꯒ ꯉꯥꯡꯕ ꯉꯝꯃꯤ꯫ ꯑꯗꯣ ꯉꯥꯡꯉꯀꯥꯟꯁꯤꯗ ꯑꯩꯈꯣꯏꯅ ꯍꯥꯟꯅꯒꯤ ꯄꯨꯊꯣꯛꯅꯕꯒꯤ ꯁ꯭ꯇꯦꯠꯃꯦꯟꯠ ꯃꯌꯥꯝꯁꯤꯗ ꯅꯦꯁꯅꯦꯜ ꯄ꯭ꯔꯦꯁ ꯌꯧꯁꯨ ꯌꯥꯎꯔꯣꯏ, ꯂꯣꯀꯦꯜ ꯄ꯭ꯔꯦꯁ ꯌꯧꯁꯨ ꯌꯥꯎꯔꯣꯏ, ꯍꯜꯂꯛꯑꯒ ꯁ꯭ꯇꯦꯠꯃꯦꯟꯠ ꯑꯩꯅ ꯁꯤ ꯉꯥꯡꯉꯝꯃꯦꯅ ꯄꯨꯊꯣꯛꯄꯗꯒꯤ ꯍꯦꯟꯅ ꯍꯧꯖꯤꯛꯇꯤ ꯗꯤꯕꯦꯠ ꯖꯦꯅꯦꯔꯦꯠ ꯇꯧꯔꯛꯏꯅꯦꯕ꯫ ꯑꯥꯔꯊꯔꯅꯁꯨ ꯇꯧꯔꯦ, ꯑꯗꯩ ꯃꯥꯅ ꯕꯤꯃꯣꯜꯅꯁꯨ ꯇꯧꯔꯦ꯫ ꯑꯗꯣ ꯑꯅꯤꯃꯛꯁꯤ ꯃꯣꯏꯁꯦ ꯗꯤꯕꯦꯠ ꯖꯦꯅꯦꯔꯦꯠ ꯇꯧꯕ ꯉꯝꯕ ꯃꯤ, MP ꯑꯣꯏꯅ ꯊꯣꯛꯂꯛꯏꯁꯦ ꯑꯩꯈꯣꯏ ꯃꯅꯤꯄꯨꯔꯒꯤꯗꯤ ꯌꯥꯝ ꯐꯕꯅꯦ꯫ ꯑꯗꯨꯒ ꯇꯁꯦꯡꯅ ꯍꯥꯏꯔꯤꯕ ꯉꯁꯥꯏꯒꯤ ꯑꯜꯇꯤꯃꯦꯠꯂꯤꯗꯤ ꯑꯩꯈꯣꯏꯒꯤ ꯗꯤꯕꯦꯠꯁꯤꯗ, ꯍꯧꯖꯤꯛ ꯍꯧꯖꯤꯛ ꯂꯩ ꯗꯤꯕꯦꯠꯁꯤꯗꯗꯤ ꯑꯩꯈꯣꯏꯒꯤ ꯄꯤꯁ ꯏꯁ ꯀꯩꯅꯣ, ꯄ꯭ꯔꯥꯏꯃꯔꯤ ꯍꯥꯏꯗꯣ, ꯑꯗꯣ ꯁꯤꯃ ꯀꯥꯎ, Manipur is primary And for Manipur to remain as primary, peace is necessary. ꯉꯁꯥꯏ ꯑꯣꯖꯥꯅꯁꯨ ꯍꯥꯏꯕꯤꯈ꯭ꯔꯦ, ꯄꯤꯁꯁꯤ ꯂꯥꯛꯇ ꯌꯥꯔꯣꯏꯕ, ꯄꯤꯁ ꯂꯥꯛꯍꯟꯒꯗꯧꯅꯤ꯫ ꯑꯗꯣ ꯄꯤꯁꯁꯤ ꯄ꯭ꯔꯃꯣꯠ ꯇꯧꯁꯤ ꯍꯥꯏ ꯀꯥꯟꯁꯤꯗ, ꯂꯥꯟꯁꯤ ꯑꯃ ꯉꯝꯃꯦ ꯉꯝꯗꯦ ꯀꯩꯅꯣ ꯇꯧꯗꯕꯗ, ꯑꯩꯈꯣꯏꯒꯤ CM ꯂꯧꯊꯣꯛꯑꯗꯤ ꯑꯃ ꯉꯝꯈ꯭ꯔꯦ, CM ꯂꯧꯊꯣꯛꯑꯒꯅ ꯑꯗꯨ ꯉꯝꯈ꯭ꯔꯦ ꯍꯥꯏꯕ ꯄꯣꯠꯇꯨ ꯅꯠꯇꯕꯤꯗ, ꯃꯅꯤꯄꯨꯔꯁꯤꯗ ꯗꯔꯀꯥꯔ ꯂꯩꯗꯅ ꯊꯝꯃꯤꯅꯤ, ꯅꯠꯇ꯭ꯔꯒ ꯗꯔꯀꯥꯔ ꯂꯩꯇꯅ ꯂꯧꯊꯣꯛꯏꯅꯤ, ꯑꯗꯨꯒ ꯃꯅꯤꯄꯨꯔꯒꯤ ꯐꯅꯕ ꯁꯤꯜꯂꯛꯄ ꯀꯥꯟꯁꯤꯗ CM ꯂꯧꯊꯣꯛꯑꯗꯤ ꯐꯅꯦꯅ ꯂꯧꯊꯣꯛꯏꯅꯤ, ꯑꯗꯣ CM ꯊꯝꯃꯒꯗꯤ ꯐꯅꯦꯅ ꯊꯝꯃꯤꯅꯤ ꯍꯥꯏꯕ ꯑꯣꯏꯅ ꯗꯤꯕꯦꯠ ꯇꯧ ꯐꯩꯌꯦꯕ꯫ ꯅꯠꯇꯕꯤꯗ ꯑꯗꯨ ꯍꯥꯏꯔꯒꯗꯤ ꯑꯃꯅ ꯉꯝꯍꯟꯈ꯭ꯔꯦ, ꯑꯗꯨ ꯍꯥꯏꯔꯒ ꯑꯃ ꯉꯝꯍꯟꯈ꯭ꯔꯦ ꯍꯥꯏꯕꯁꯤꯗꯤ ꯌꯥꯝ ꯋꯥꯈꯜ ꯄꯤꯛꯄꯒꯤ ꯋꯥ, ꯑꯩꯈꯣꯏꯅ ꯑꯆꯧꯕ ꯄꯤꯛꯆꯔ ꯎ ꯉꯝꯗꯕ ꯄꯣꯠꯅꯦ, ꯑꯗꯨꯃꯥꯏꯅ ꯊꯝꯖꯒꯦ꯫